ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯕꯒ ꯂꯣꯏꯅꯅ ꯃꯤꯔꯥ ꯊꯣꯛꯆꯣꯝꯅ ꯏꯀꯣꯛ ꯅꯣꯟꯅ ꯈꯨꯔꯨꯝꯖꯔꯤ꯫ ꯃꯌꯥꯝꯒꯤꯗꯃꯛꯇ ꯉꯁꯤꯁꯨ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯌꯨꯅꯤꯁꯟ ꯂꯥꯏꯈꯨꯔꯥꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯃꯃꯥ ꯃꯁꯛ ꯈꯪꯗꯕ ꯃꯆꯥ ꯑꯃꯈꯛꯅꯤ꯫ ꯀꯣꯂꯣꯏ ꯃꯤꯡꯅ ꯁꯂꯥꯏꯔꯦꯜ ꯄꯜꯂꯦ꯫ ꯃꯃꯥ ꯑꯣꯏꯕꯤ ꯃꯍꯥꯛꯅ ꯅꯨꯡꯁꯤꯅ ꯃꯆꯥ ꯄꯥꯔꯤ ꯑꯁꯤꯕꯨ ꯑꯁꯨꯝꯅ ꯀꯣꯂꯣꯏꯕꯤꯔꯝꯕ ꯃꯤꯡꯂꯦꯟꯅꯤ꯫ ꯁꯥꯔꯕ ꯅꯨꯡꯁꯥꯒꯤ ꯃꯩꯁꯥꯂꯛ ꯑꯗꯨꯗ ꯄꯥꯛꯂꯕ ꯂꯧꯕꯨꯛ ꯑꯗꯨꯒꯤ ꯃꯐꯝ ꯑꯃꯗ, ꯃꯤ ꯀꯅꯥ ꯑꯃꯠꯇ ꯂꯩꯇꯕ ꯃꯐꯝ ꯑꯗꯨꯗ ꯂꯥꯏꯔꯦꯝꯕꯤ ꯃꯍꯥꯛꯅ ꯃꯈꯨꯠꯇ ꯃꯌꯥ 108 ꯄꯥꯟꯕ ꯊꯥꯡꯒꯣꯜ ꯑꯗꯨꯕꯨ ꯄꯥꯏꯗꯨꯅ ꯃꯊꯟꯅꯇ ꯀꯟꯅ ꯂꯧ ꯈꯥꯎꯔꯤ꯫ ꯀꯔꯤꯒꯨꯝꯕ ꯊꯧꯒꯥꯏ ꯑꯃꯒꯤꯗꯃꯛꯇ ꯃꯍꯥꯛꯅ ꯑꯁꯨꯝꯅ ꯇꯧꯕꯅꯤ꯫ ꯂꯥꯏꯕꯛ ꯑꯃꯗꯤ ꯁꯝꯈꯣꯡꯁꯤꯡꯒꯤ ꯃꯔꯛꯇ ꯍꯨꯃꯥꯡꯁꯨ ꯊꯣꯛꯂꯤ꯫ ꯃꯥꯒꯤ ꯃꯃꯤꯡꯅ ꯂꯧꯔꯣꯛ ꯂꯩꯃ ꯂꯥꯏꯔꯦꯝꯕꯤ ꯀꯧꯏ꯫ ꯁꯣꯝꯗꯅ ꯂꯨꯋꯥꯡꯖꯥꯎ ꯀꯧꯕ ꯅꯨꯄꯥ ꯑꯃꯈꯛꯅ ꯃꯔꯦꯡꯖꯨꯝꯗ ꯁꯤꯡꯖꯥ ꯃꯄꯨꯜ ꯑꯆꯧꯕ ꯑꯃ ꯂꯦꯡꯊꯣꯛꯅꯗꯨꯅ ꯆꯤꯡ ꯑꯗꯨꯗꯒꯤ ꯀꯨꯝꯊꯔꯛꯏ꯫ ꯂꯥꯏꯔꯕ ꯄꯥꯈꯪ ꯑꯃꯈꯛꯅꯤ ꯃꯍꯥꯛ꯫ ꯆꯥꯛ ꯏꯟꯁꯥꯡ ꯊꯣꯡꯅꯤꯡꯉꯥꯏ ꯁꯤꯡꯖꯥ ꯂꯩꯔꯝꯗꯕꯗꯒꯤ ꯆꯤꯡ ꯑꯁꯤꯗ ꯀꯥꯗꯨꯅ ꯃꯍꯥꯛ ꯁꯤꯡ ꯌꯥꯟꯕꯅꯤ꯫ ꯆꯤꯡꯈꯣꯡ ꯌꯧꯕꯗ ꯃꯁꯥꯗꯨ ꯋꯥꯔꯗꯨꯅ ꯃꯔꯦꯡꯖꯨꯝꯗ ꯊꯝꯂꯤꯕ ꯁꯤꯡ ꯃꯄꯨꯜ ꯑꯆꯧꯕ ꯑꯗꯨ ꯃꯈꯥꯗ ꯁꯠ ꯊꯥꯗꯩ꯫ ꯑꯗꯨꯒ ꯁꯣꯔ ꯑꯁꯥꯡꯕ ꯑꯃ ꯍꯣꯟꯗꯣꯛꯏ꯫ ꯋꯥꯈ꯭ꯔꯦꯗ꯫ ꯊꯕꯛ ꯁꯨꯕ ꯍꯥꯏꯕꯁꯤ ꯑꯁꯤ ꯌꯧꯅ ꯋꯥꯕ ꯑꯣꯏꯔꯦꯀꯣ꯫ ꯃꯤꯕꯨ ꯑꯃꯠꯇꯕꯨ ꯂꯩꯕ ꯎꯗꯦ꯫ ꯉꯁꯥꯏ ꯑꯌꯨꯛ ꯆꯥꯛꯉꯟ ꯆꯥꯕꯗꯒꯤ ꯂꯥꯛꯈꯤꯕꯅꯦ ꯑꯩꯁꯦ꯫ ꯅꯨꯃꯤꯠꯄꯨ ꯆꯞ ꯌꯨꯡꯂꯦ꯫ ꯑꯗꯨꯝꯅ ꯃꯐꯝ ꯑꯗꯨꯗ ꯃꯤꯀꯨꯞ ꯑꯃꯇꯪ ꯂꯩꯔꯤꯉꯩ ꯃꯇꯝ ꯑꯗꯨꯗ ꯏꯈꯪ ꯈꯪꯍꯧꯗꯅ ꯃꯥꯂꯪ ꯅꯨꯡꯁꯤꯠꯅ ꯂꯤꯔꯤ ꯂꯤꯔꯤ ꯍꯨꯝꯂꯛꯄ ꯑꯗꯨꯒ ꯏꯔꯣꯏꯅꯅ ꯅꯨꯄꯤꯒꯤ ꯈꯣꯟꯖꯦꯜꯅ ꯌꯥꯝꯅ ꯏꯪꯅ ꯇꯞꯅ ꯏꯁꯩ ꯁꯛꯂꯛꯄꯒꯤ ꯈꯣꯟꯖꯦꯜ ꯑꯃ ꯃꯍꯥꯛꯅ ꯍꯦꯛ ꯇꯥꯔꯛꯏ꯫ ꯈꯣꯟꯖꯦꯜ ꯑꯗꯨ ꯇꯥꯕꯗ ꯃꯍꯥꯛ ꯏꯉꯛ ꯉꯛꯏ꯫ ꯃꯃꯥꯏꯗꯨ ꯊꯥꯡꯒꯠꯇꯨꯅ ꯀꯣꯏꯔꯩ ꯂꯩꯗꯨꯅ ꯀꯗꯣꯝꯗꯅꯣ ꯍꯥꯏꯅ ꯃꯍꯥꯛ ꯌꯦꯡꯉꯤ꯫ ꯀꯗꯣꯝꯗꯒꯤꯅꯣ ꯑꯩꯅ ꯇꯥꯔꯛꯂꯤꯕ ꯈꯣꯟꯖꯦꯜ ꯑꯁꯤꯕꯣ? ꯑꯁꯨꯛ ꯅꯨꯡꯁꯤꯕ ꯈꯣꯟꯖꯦꯜ, ꯅꯨꯖꯥ ꯀꯅꯥꯒꯤ ꯈꯣꯟꯖꯦꯜꯅꯣ? ꯑꯁꯨꯛ ꯈꯣꯏꯊꯨꯝꯅꯕ, ꯏꯪꯅ ꯇꯞꯅ, ꯑꯣꯟꯊꯣꯛꯅ ꯐꯖꯈ꯭ꯔꯦꯗ꯫ ꯂꯧꯔꯣꯛ ꯂꯩꯃ ꯂꯥꯏꯔꯦꯝꯕꯤ ꯃꯍꯥꯛꯇꯤ ꯅꯤꯡꯉꯥꯏꯗꯅ ꯋꯥꯈꯜ ꯑꯃꯗ ꯇꯥꯎꯗꯨꯅ ꯊꯥꯡꯒꯣꯜ ꯑꯗꯨꯅ ꯂꯧ ꯈꯥꯎ ꯈꯥꯎꯅ ꯅꯨꯡꯁꯤꯕ ꯁꯨꯔꯗ ꯏꯁꯩꯕꯨ ꯁꯛꯂꯤ꯫ ꯇꯥꯏꯕꯪ ꯀꯅꯥ ꯑꯃꯅ ꯃꯥꯒꯤ ꯈꯣꯟꯖꯦꯜꯕꯨ ꯇꯥꯔꯨꯒꯅꯤ ꯍꯥꯏꯕꯒꯤ ꯋꯥꯈꯜ ꯃꯥꯒꯤ ꯃꯁꯥꯗ ꯀꯔꯤꯁꯨ ꯈꯜꯂꯨꯗꯦ꯫ ꯂꯨꯋꯥꯡꯖꯥꯎ, ꯇꯁꯦꯡꯅ ꯃꯍꯥꯛꯅ ꯇꯥꯔꯛꯂꯤꯕ ꯈꯣꯟꯖꯦꯜ ꯑꯗꯨꯅ ꯃꯥꯒꯤ ꯊꯃꯣꯏꯕꯨ ꯈꯨꯗꯨꯝ ꯆꯟꯁꯤꯟꯈꯤꯕꯒꯨꯝ ꯇꯧꯔꯛꯂꯤ꯫ ꯑꯁꯨꯛ ꯅꯤꯡꯊꯤꯖꯕ ꯈꯣꯟꯖꯦꯜ, ꯆꯤꯡꯈꯣꯡ ꯑꯁꯤꯒꯤ ꯋꯥꯡꯃꯗ ꯂꯩꯈ꯭ꯔꯤꯕ ꯈꯥꯂꯩ ꯂꯧꯕꯨꯛ ꯑꯁꯤꯗꯒꯤ ꯁꯣꯏꯗꯅ ꯑꯣꯏꯒꯅꯤ꯫ ꯇꯥꯔꯤꯕ ꯈꯣꯟꯖꯦꯜ ꯑꯁꯤ ꯆꯍꯤ ꯌꯥꯝꯂꯕ ꯅꯨꯄꯤ ꯑꯃꯒꯤꯗꯤ ꯅꯠꯇꯦ꯫ ꯂꯩꯁꯥ ꯁꯔꯤꯞ ꯇꯥꯂꯤꯕꯤ ꯅꯨꯖꯥ ꯑꯃꯈꯛꯀꯤ ꯁꯣꯏꯗꯅ ꯑꯣꯏꯒꯅꯤ꯫ ꯃꯈꯣꯜ ꯈꯣꯟꯖꯦꯜ ꯑꯁꯤꯗꯅ ꯑꯁꯨꯛ ꯌꯥꯝꯅ ꯐꯖꯔꯕ ꯑꯁꯤꯗ ꯃꯥꯒꯤ ꯆꯤꯡꯂꯧ ꯁꯛꯇꯝ ꯑꯗꯨꯗꯤ ꯀꯌꯥꯒꯤ ꯃꯇꯤꯛ ꯐꯖꯔꯝꯂꯒꯅꯤ꯫ ꯃꯥꯒꯤ ꯊꯃꯣꯏꯗ ꯈꯣꯟꯖꯦꯜ ꯑꯗꯨꯅ ꯈꯨꯗꯨꯝ ꯆꯟꯈꯤꯗꯨꯅ ꯏꯁꯩ ꯁꯛꯂꯤꯕ ꯅꯨꯖꯥ ꯃꯍꯥꯛꯄꯨ ꯀꯅꯥꯅꯣ ꯍꯥꯏꯕꯗꯨ ꯍꯦꯟꯅ ꯃꯁꯛ ꯈꯪꯅꯤꯡꯂꯛꯂꯤ꯫ ꯑꯗꯨꯅ ꯁꯤꯡꯖꯥ ꯃꯄꯨꯜ ꯑꯗꯨꯃ ꯃꯐꯝ ꯑꯗꯨꯗ ꯂꯦꯡꯗꯅ ꯑꯗꯨꯃꯛ ꯊꯝꯂꯝꯂꯒ ꯃꯍꯥꯛ ꯃꯈꯣꯡ ꯑꯗꯨ ꯊꯥꯡꯗꯨꯅ ꯇꯥꯔꯤꯕ ꯈꯣꯟꯖꯦꯜ ꯑꯗꯨꯒꯤ ꯃꯥꯏꯀꯩꯗ ꯑꯁꯨꯝ ꯑꯁꯨꯝ ꯆꯪꯁꯤꯜꯂꯝꯃꯤ꯫ ꯂꯧꯔꯣꯛ ꯂꯩꯃ ꯀꯧꯕꯤ ꯂꯥꯏꯔꯦꯝꯕꯤ ꯃꯍꯥꯛꯇꯤ ꯆꯤꯉꯨ ꯏꯕꯨꯡꯉꯣ ꯁꯣꯔꯥꯔꯦꯜꯒꯤ ꯃꯌꯥꯊꯪ ꯑꯃꯗꯒꯤ ꯈꯥꯂꯩ ꯂꯧꯐꯝ ꯑꯗꯨꯗ ꯈꯨꯠꯁꯨ ꯊꯥꯡꯒꯣꯜ ꯄꯥꯏꯗꯨꯅ ꯂꯣꯏꯃꯣꯝ ꯐꯧꯕ ꯑꯁꯨꯝ ꯈꯥꯎꯔꯛꯄꯗꯤ ꯇꯪꯈꯥꯏꯃꯛꯄꯨ ꯆꯜꯂꯦꯗꯣ꯫ ꯃꯍꯥꯛꯁꯨ ꯁꯥꯃꯨ ꯍꯛꯆꯥꯡ ꯋꯥꯕ ꯍꯥꯏꯕꯗꯨ ꯑꯣꯏꯔꯦ꯫ ꯋꯥꯖꯩꯗꯀꯣ ꯂꯥꯏꯔꯦꯝꯕꯤ ꯑꯩꯁꯨ꯫ ꯆꯤꯉꯨ ꯃꯥꯒꯤ ꯃꯊꯧꯗꯥꯅ ꯀꯟꯈꯤꯕꯅ ꯇꯥꯏꯕꯪꯄꯥꯜ ꯑꯁꯤꯗ ꯀꯨꯝꯗꯨꯅ ꯂꯣꯏꯃꯣ ꯃꯥꯕꯨ ꯈꯥꯎꯕꯅꯤ꯫ ꯂꯧꯄꯥꯛ ꯑꯁꯤꯃ ꯂꯣꯏꯅꯃꯛ ꯑꯩꯅ ꯈꯥꯎꯒꯗꯕꯅꯤ꯫ ꯅꯨꯃꯤꯠ ꯑꯁꯤꯁꯨ ꯀꯣꯛꯇꯣꯟꯗꯒꯤ ꯈꯖꯤꯛ ꯍꯥꯏꯊꯈ꯭ꯔꯦ꯫ ꯉꯥꯏꯍꯥꯛ ꯄꯣꯊꯥꯗ꯭ꯔꯕꯗꯤ ꯌꯥꯔꯔꯣꯏ꯫ ꯑꯁꯤ ꯍꯥꯏꯗꯨꯅ ꯃꯍꯥꯛ ꯂꯧꯔꯤ ꯑꯗꯨꯗ ꯐꯝꯊꯩ꯫ ꯑꯗꯨꯒ ꯄꯣꯊꯥꯏ꯫ ꯃꯆꯤꯜ ꯑꯗꯨꯗꯅ ꯑꯃꯨꯛ ꯍꯥꯏ, "ꯑꯩꯅ ꯇꯧꯖꯔꯨꯕꯒꯤ ꯃꯍꯩꯅꯤ ꯃꯁꯤ꯫ ꯆꯤꯉꯨ ꯃꯥꯒꯤ ꯃꯁꯥꯏꯒꯣꯜꯗ ꯁꯥꯠꯄ ꯂꯥꯏ ꯅꯨꯔꯥ ꯃꯍꯥꯛꯀꯤ ꯁꯥꯌꯣꯜꯂꯩ ꯆꯤꯡꯊ꯭ꯔꯥꯎ ꯂꯩꯔꯥꯡ ꯑꯗꯨꯕꯨ ꯎꯄꯥꯜ ꯑꯗꯨꯗꯒꯤ ꯑꯩꯅ ꯉꯝꯅꯕ ꯃꯈꯩ ꯂꯣꯏꯅ ꯍꯦꯛꯇꯣꯛꯇꯨꯅ ꯃꯥꯡꯍꯜꯂꯨꯕꯒꯤꯅꯤ꯫" ꯋꯥꯔꯤ ꯑꯗꯨꯕꯨ ꯍꯪꯒꯠꯅ ꯑꯃꯨꯛ ꯅꯤꯡꯁꯤꯡꯂꯨꯏ꯫ ꯆꯤꯉꯨ ꯁꯣꯔꯥꯔꯦꯜ ꯃꯥꯒꯤ ꯂꯥꯏꯀꯣꯜꯗꯅꯤ ꯅꯤꯡꯊꯤꯖꯕꯤ ꯂꯩꯔꯥꯡ ꯀꯌꯥꯅ ꯅꯤꯡꯊꯤꯅ ꯂꯩꯁꯥ ꯇꯝꯂꯤ꯫ ꯑꯆꯧ ꯑꯆꯧꯕ ꯎꯄꯥꯜ ꯀꯌꯥ ꯑꯃꯁꯨ ꯋꯥꯡꯅ ꯋꯥꯡꯅ ꯍꯧꯔꯤ꯫ ꯉꯁꯤꯒꯤ ꯅꯨꯃꯤꯠ ꯑꯁꯤꯗ ꯆꯤꯉꯨ ꯃꯥꯒꯤ ꯂꯥꯏꯀꯣꯜꯗ ꯂꯥꯏ ꯈꯔꯁꯨ ꯈꯨꯟꯗꯤꯟꯅꯩ꯫ ꯃꯥꯏꯀꯩ ꯉꯥꯛꯄ ꯂꯥꯏ ꯃꯔꯤꯃꯛ ꯁꯨꯅ ꯌꯥꯎꯅ ꯅꯣꯡꯃꯥꯏ ꯂꯩꯃ ꯄꯥꯟꯊꯣꯏꯕꯤ, ꯂꯣꯏꯃꯣꯝ ꯂꯩꯃ ꯐꯧꯏꯕꯤ, ꯆꯤꯉꯨ ꯊꯥꯡꯖꯤꯡ ꯃꯍꯥꯛꯀꯤ ꯃꯁꯥꯅꯧ ꯑꯇꯣꯝꯕꯤ, ꯑꯌꯥꯡ ꯂꯩꯃ ꯂꯥꯏꯔꯦꯝꯕꯤ ꯃꯥꯁꯨ ꯌꯥꯎꯅ ꯄꯨꯟꯅ ꯂꯥꯏ ꯈꯨꯟꯗꯤꯜꯂꯤ꯫ ꯁꯣꯝꯗꯅ ꯂꯥꯏ ꯅꯨꯔꯥ ꯇꯔꯦꯠ ꯃꯈꯣꯏꯁꯨ ꯂꯥꯏꯅꯤꯡꯊꯧ ꯃꯥꯄꯜꯒ ꯂꯣꯏꯅꯅ ꯃꯐꯝ ꯆꯥꯕ ꯑꯃꯗ ꯐꯤꯕꯨꯜ ꯍꯥꯕꯤ ꯀꯟꯅ ꯁꯥꯟꯅꯔꯤ꯫ ꯆꯔꯣꯠ ꯍꯥꯕꯨꯡ ꯑꯃꯒꯤ ꯃꯔꯨꯝꯗ ꯊꯩꯖꯤꯟꯗꯨꯅ ꯂꯧꯔꯣꯛ ꯂꯩꯃ ꯂꯥꯏꯔꯦꯝꯕꯤꯅ ꯂꯨꯝꯗꯨꯅ ꯂꯩꯔꯤ꯫ ꯑꯗꯨꯒ ꯃꯈꯣꯏꯅ ꯐꯤꯕꯨꯜ ꯍꯥꯕꯤ ꯁꯥꯟꯅꯔꯤꯕ ꯑꯗꯨꯕꯨ ꯌꯦꯡꯂꯝꯃꯤ꯫ ꯃꯊꯃꯣꯏꯅꯨꯡ ꯑꯗꯨꯗ ꯆꯥꯛꯆꯕ ꯑꯃꯁꯨ ꯐꯥꯎꯏ꯫ ꯂꯥꯏ ꯅꯨꯔꯥ ꯑꯇꯣꯝꯕꯤ ꯑꯗꯨꯅ ꯃꯤꯆꯤꯅ ꯊꯣꯛ ꯈꯠꯇꯨꯅ ꯃꯤꯆꯥꯟꯅꯔꯒ ꯂꯦꯞꯂꯤꯕ ꯂꯥꯏꯅꯤꯡꯊꯧ ꯑꯗꯨꯗ ꯐꯤꯕꯨꯜ ꯑꯗꯨꯕꯨ ꯊꯣꯛ ꯍꯨꯜꯂꯤ꯫ ꯃꯍꯥꯛꯀꯤ ꯃꯇꯧ ꯎꯕꯗ ꯂꯧꯔꯣꯛ ꯂꯩꯃ ꯂꯥꯏꯔꯦꯝꯕꯤ ꯃꯥꯒꯤ ꯊꯃꯣꯏꯗꯤ ꯃꯆꯦꯠ ꯇꯥꯅ ꯀꯥꯏꯕ ꯍꯥꯏꯕꯗꯨ ꯑꯣꯏꯔꯦ꯫ ꯂꯥꯏ ꯄꯥꯈꯪ ꯃꯥꯄꯜ ꯑꯗꯨꯒꯤ ꯃꯔꯛꯇ ꯃꯥꯒꯤ ꯊꯃꯣꯏꯅ ꯌꯥꯝꯅ ꯈꯣꯏꯗꯥꯖꯕ ꯂꯥꯏ ꯄꯥꯈꯪ ꯑꯃꯁꯨ ꯌꯥꯎꯔꯤꯕꯅꯤ꯫ ꯂꯥꯏ ꯅꯨꯔꯥ ꯇꯔꯦꯠ ꯃꯈꯣꯏꯒ ꯑꯗꯨꯝꯅ ꯐꯤꯕꯨꯜ ꯍꯥꯕꯤ ꯁꯥꯟꯅꯕ ꯑꯗꯨꯗ ꯃꯥꯒꯤ ꯊꯃꯣꯏꯗ ꯀꯜꯂꯛꯄ ꯑꯃꯗꯤ ꯁꯥꯎꯅꯤꯡꯕ ꯐꯥꯎꯏ꯫ ꯀꯌꯥꯗꯅꯣ ꯌꯦꯡꯉꯨꯅꯦ, ꯃꯁꯤꯒꯤ ꯂꯥꯏ ꯅꯨꯔꯥ ꯑꯇꯣꯝꯕꯤꯁꯦ ꯂꯥꯏꯗꯦꯗꯀꯣ꯫ ꯅꯨꯄꯥꯁꯤꯗꯒ ꯃꯤꯠꯆꯤꯒ ꯈꯠꯆꯤꯟꯗꯨꯅ ꯇꯧꯔꯗꯅ꯫ ꯑꯩꯗꯤꯕꯀꯣ, ꯂꯥꯏꯔꯦꯝꯕꯤ ꯑꯩꯒꯤ ꯊꯃꯣꯏꯁꯦ ꯑꯣꯟꯊꯣꯛꯅ ꯆꯥꯛꯈ꯭ꯔꯦꯗꯀꯣ꯫ ꯁꯥꯟꯅꯩ ꯍꯥꯏꯗꯨꯅꯁꯨ ꯆꯨꯝꯅ ꯁꯥꯟꯅꯗꯦꯕ꯫ ꯃꯤꯠꯁꯦ ꯑꯣꯟꯊꯣꯛꯅ ꯅꯥꯔꯤꯗꯀꯣ꯫ ꯑꯁꯨꯝ ꯑꯁꯨꯝ ꯍꯦꯟꯖꯤꯜꯂꯤ꯫ ꯁꯥꯟꯅꯔꯝꯕ ꯑꯗꯨ ꯇꯣꯛꯊꯣꯛꯇꯨꯅ ꯂꯥꯏ ꯅꯨꯔꯥ ꯑꯇꯣꯝꯕꯤ ꯑꯗꯨꯅ ꯂꯥꯏꯅꯤꯡꯊꯧ ꯃꯥꯒꯤ ꯃꯅꯥꯛꯇ ꯆꯪꯁꯤꯟꯗꯨꯅ ꯋꯥꯔꯤꯕꯨ ꯑꯣꯏꯅ ꯁꯪꯗꯥꯅꯩ꯫ ꯃꯗꯨꯕꯨ ꯎꯕꯗ ꯂꯧꯔꯣꯛ ꯂꯩꯃ ꯂꯥꯏꯔꯦꯝꯕꯤ ꯃꯥꯗꯤ ꯊꯣꯏꯅ ꯍꯦꯟꯅ ꯁꯥꯎꯈ꯭ꯔꯦ꯫ ꯑꯁꯥꯎꯕꯒꯤ ꯃꯌꯥꯏꯅ ꯍꯥꯏꯖꯩ, "ꯍꯦ ꯍꯦ, ꯂꯧꯔꯣꯛ ꯂꯩꯃ ꯂꯥꯏꯔꯦꯝꯕꯤ ꯑꯩꯕꯨ ꯊꯑꯣꯏ ꯎꯁꯤꯠꯇꯗꯨꯅ ꯑꯩꯒꯤ ꯃꯤꯠꯃꯥꯡꯗ ꯑꯁꯨꯝꯅ ꯂꯦꯟꯅꯕ ꯁꯥꯔꯕ? ꯌꯥꯝꯅ ꯀꯥ ꯑꯃ ꯍꯦꯟꯖꯤꯟꯕ ꯇꯥꯔꯕꯗꯤ ꯂꯥꯏꯔꯦꯝꯕꯤ ꯑꯩꯅ ꯑꯃꯨꯛ ꯀꯩꯗꯧꯒꯦ ꯍꯥꯏꯕꯗꯨ ꯌꯦꯡꯉꯨ꯫ ꯅꯪꯅ ꯄꯥꯝꯅ ꯁꯦꯟꯅꯖꯕ ꯆꯤꯡꯊ꯭ꯔꯥꯎ ꯂꯩꯔꯥꯡ ꯑꯗꯨꯕꯨ ꯑꯩꯅ ꯂꯣꯏꯅ ꯊꯥꯗꯠꯀꯅꯤ꯫ ꯅꯪꯒꯤ ꯅꯥꯞꯄꯗ ꯂꯩꯔꯥꯡ ꯑꯗꯨꯕꯨ ꯆꯤꯜꯍꯜꯂꯣꯏ, ꯈꯪꯂꯣꯏꯗ꯭ꯔꯗꯣ?" ꯑꯁꯨꯝꯅ ꯌꯥꯝꯅ ꯁꯥꯎꯅ ꯍꯥꯏꯗꯨꯅ ꯃꯍꯥꯛ ꯃꯐꯝ ꯑꯗꯨꯗꯒꯤ ꯈꯣꯡꯂꯩ ꯌꯥꯡꯅ ꯆꯠꯂꯤ꯫ ꯁꯤꯡꯉꯦꯜ ꯃꯅꯥ ꯄꯣꯝꯕꯤ ꯎꯔꯦꯜ ꯎꯖꯥꯎ ꯑꯣꯏꯔꯤꯅꯤ꯫ ꯆꯤꯡꯊ꯭ꯔꯥꯎ ꯄꯥꯝꯕꯤ ꯃꯈꯣꯡ ꯑꯗꯨꯗ ꯂꯦꯞꯇꯨꯅ ꯃꯈꯨꯠ ꯑꯗꯨꯅ ꯂꯥꯝꯕ ꯐꯪꯕ ꯃꯐꯝꯗ ꯄꯥꯟꯕ ꯂꯩꯁꯤꯡ ꯑꯗꯨ ꯂꯥꯝ ꯂꯥꯝꯗꯨꯅ ꯇꯟꯐꯣꯏ ꯐꯣꯏꯗꯠꯂꯤ꯫ ꯃꯁꯤꯗ ꯂꯣꯏꯅ ꯐꯣꯏꯗꯠꯂꯒ ꯐꯒꯗꯕꯅꯤ꯫ ꯑꯁꯨꯛ ꯃꯤ ꯎꯁꯤꯠꯇꯕ꯫ ꯅꯨꯄꯥ ꯅꯍꯥꯗ ꯏꯔꯥꯡ ꯇꯧꯔꯗꯅ꯫ ꯃꯥꯅ ꯏꯔꯥꯡ ꯇꯧꯒꯦ ꯍꯥꯏꯔꯕꯁꯨ ꯑꯇꯣꯞꯄ ꯂꯥꯏꯅꯤꯡꯊꯧꯁꯤꯡꯗ ꯇꯧꯕ ꯌꯥꯏ꯫ ꯑꯇꯝꯅꯅ ꯑꯩꯒꯤ ꯃꯥꯡꯗ ꯍꯦꯛꯇ꯫ ꯃꯈꯨꯠꯅ ꯂꯥꯝꯕ ꯐꯪꯗꯕꯁꯤꯡ ꯑꯗꯨꯅ ꯋꯥꯁꯥ ꯑꯃ ꯄꯥꯏꯗꯨꯅ ꯍꯦꯛꯇ ꯐꯠ ꯐꯠ ꯀꯟꯊꯠꯂꯤ꯫ ꯇꯥꯟꯖꯥ ꯑꯁꯤꯗ ꯂꯥꯏꯅꯨꯔꯥ ꯑꯇꯣꯝꯕꯤꯗꯨ ꯈꯣꯡꯂꯩ ꯌꯥꯡꯅ ꯆꯤꯡꯊ꯭ꯔꯥꯎ ꯃꯈꯣꯡ ꯑꯗꯨꯗ ꯂꯥꯛꯏ꯫ ꯇꯧꯔꯝꯂꯤꯕ ꯃꯇꯧꯗꯨ ꯃꯍꯥꯛꯁꯨ ꯎꯔꯤ꯫ ꯆꯤꯡꯊ꯭ꯔꯥꯎ ꯃꯈꯣꯡ ꯑꯗꯨꯗ ꯆꯤꯡꯊ꯭ꯔꯥꯎ ꯂꯩꯅ ꯂꯣꯏꯅ ꯀꯦꯟꯗꯨꯅ ꯇꯥꯗꯨꯅ ꯂꯩꯔꯤꯕꯗꯨ ꯎꯕꯗ ꯃꯍꯥꯛꯀꯤ ꯊꯃꯣꯏꯗꯤ ꯁꯥꯎꯅꯤꯡꯕꯅ ꯂꯣꯏꯔꯦ꯫ ꯃꯥꯅ ꯃꯈꯣꯜ ꯀꯟꯅ ꯍꯥꯏ, "ꯍꯦ, ꯂꯧꯔꯣꯛ ꯂꯩꯃꯥ, ꯅꯪꯅ ꯇꯧꯔꯤꯕꯁꯤ ꯀꯔꯤꯅꯣ? ꯑꯩꯒꯤ ꯆꯤꯡꯊ꯭ꯔꯥꯎ ꯂꯩ ꯑꯁꯤꯕꯨ ꯅꯪꯅ ꯋꯥꯁꯥꯅ ꯀꯟ ꯀꯟꯗꯨꯅ ꯂꯣꯏꯅ ꯃꯥꯡꯍꯜꯂꯕ? ꯃꯥꯂꯦꯝ ꯂꯩꯈꯥꯗ ꯂꯣꯏꯅ ꯇꯥꯗꯨꯅ ꯃꯥꯡꯂꯤ꯫ ꯀꯔꯤ ꯅꯨꯡꯉꯥꯏꯇꯕ ꯂꯩꯗꯨꯅ ꯅꯪꯅ ꯑꯁꯨꯝꯅ ꯇꯧꯕ ꯁꯥꯕꯅꯣ?" ꯋꯥꯁꯥ ꯀꯜꯂꯝꯕ ꯑꯗꯨ ꯇꯣꯛꯇꯨꯅ ꯂꯧꯔꯣꯛ ꯂꯩꯃ ꯂꯥꯏꯔꯦꯝꯕꯤꯅ ꯈꯨꯝꯃꯤ, "ꯑꯩꯒꯤꯁꯦ ꯇꯧꯒꯦ ꯌꯥꯎꯅ ꯇꯧꯔꯤꯕꯅꯤ꯫ ꯑꯩꯒꯤ ꯃꯤꯠꯃꯥꯡꯗ ꯃꯤꯠ ꯅꯥꯕ ꯊꯕꯛ ꯌꯥꯝꯅ ꯇꯧꯔꯕꯗꯤ ꯑꯁꯤꯅꯤ꯫ ꯂꯧꯔꯣꯛ ꯂꯩꯃ ꯂꯥꯏꯔꯦꯝꯕꯤ ꯑꯩꯒꯤ ꯎꯟꯕꯤ ꯄꯨꯛꯅꯤꯡꯕꯨ ꯑꯁꯤ ꯌꯧꯅ ꯁꯥꯎꯍꯟꯕ ꯃꯇꯤꯛ ꯅꯠꯇꯦ꯫ ꯏ, ꯅꯪꯅ ꯀꯔꯤꯗ ꯁꯥꯎꯗꯨꯅ ꯃꯔꯥꯜ ꯂꯩꯖꯗ꯭ꯔꯕ ꯑꯩꯒꯤ ꯆꯤꯡꯊ꯭ꯔꯥꯎ ꯂꯩꯔꯥꯡ ꯑꯁꯤꯗ ꯇꯥꯏꯅꯔꯤꯕ? ꯍꯥ? ꯈꯨꯝꯃꯨꯅꯦ꯫ ꯑꯩꯅ ꯁꯥꯎꯔꯤꯕ ꯑꯁꯦ ꯅꯪꯉꯣꯟꯗꯅꯤ꯫ ꯅꯈꯣꯏꯒꯤ ꯐꯤꯕꯨꯜ ꯍꯥꯕꯤ ꯁꯥꯟꯅꯐꯝ ꯊꯣꯛꯄ ꯅꯤꯌꯝ ꯆꯨꯝꯅ ꯁꯥꯟꯅꯕ ꯌꯥꯗꯕ꯭ꯔꯥ? ꯂꯥꯏꯅꯤꯡꯊꯧ ꯃꯥꯄꯜꯒꯤ ꯑꯇꯣꯝꯕ ꯃꯉꯣꯟꯗ ꯅꯪꯅ ꯃꯤꯆꯤ ꯈꯠ ꯈꯠꯇꯨꯅ ꯁꯥꯟꯅꯕꯗꯨ ꯀꯔꯤꯒꯤꯅꯣ?" "ꯑꯦ, ꯑꯩꯅ ꯃꯉꯣꯟꯗ ꯃꯤꯆꯤꯅ ꯈꯠꯂꯒ ꯀꯔꯤ ꯇꯧꯔꯕ? ꯃꯍꯥꯛꯇꯤꯅꯦ, ꯂꯧꯔꯣꯛ ꯂꯩꯃ ꯂꯥꯏꯔꯦꯝꯕꯤ ꯑꯩꯒꯤ ꯄꯨꯛꯅꯤꯡꯅ ꯈꯣꯏꯗꯥꯖꯕ ꯂꯥꯏ ꯄꯥꯈꯪꯅꯤꯅꯦ꯫ ꯅꯪꯅ ꯇꯧꯔꯤꯕ ꯃꯑꯣꯡ ꯃꯇꯧ ꯑꯗꯣ ꯍꯦꯟꯃꯜꯂꯤ꯫ ꯃꯇꯨꯡ ꯃꯅꯥꯎ ꯇꯧꯗꯅꯕ ꯌꯥꯗꯦ ꯍꯥꯏꯕ ꯑꯃ ꯈꯪꯍꯟꯅꯕ ꯑꯩꯒꯤꯁꯦ ꯇꯧꯔꯤꯕꯅꯤ꯫" "ꯀꯔꯤ? ꯀꯔꯤꯁꯨ ꯂꯩꯇꯕ ꯑꯗꯨꯒꯤ ꯅꯪꯅ ꯍꯦꯛꯇ ꯑꯁꯨꯝꯅ ꯇꯧꯕ ꯌꯥꯕ꯭ꯔꯥ? ꯑꯩ ꯑꯁꯤ ꯀꯅꯥꯅꯣ ꯍꯥꯏꯕ ꯅꯪ ꯈꯪꯗꯕ꯭ꯔꯥ? ꯂꯥꯏꯅꯨꯔꯥ ꯑꯇꯣꯝꯕꯤ ꯑꯩꯅ ꯑꯁꯨꯛ ꯈꯣꯏꯖꯪꯅ ꯁꯦꯟꯅꯖꯕ ꯆꯤꯡꯊ꯭ꯔꯥꯎ ꯄꯥꯝꯕꯤ ꯂꯩꯔꯥꯡꯕꯨ ꯅꯪꯅ ꯑꯁꯨꯝꯅ ꯋꯥꯁꯥꯅ ꯀꯟꯗꯨꯅ ꯃꯥꯡꯍꯟꯕ ꯁꯥꯕ ꯅꯪꯕꯨ ꯂꯦꯝꯅ ꯈꯛ ꯊꯥꯔꯣꯏ꯫" "ꯑꯦ, ꯅꯪꯅ ꯀꯔꯤ ꯇꯧꯒꯗꯣꯏꯕ? ꯅꯁꯝ ꯁꯝꯂꯥꯡ ꯑꯗꯨꯗ ꯄꯨꯝꯀꯦꯟ ꯀꯦꯟꯅꯕ ꯐꯣꯏꯗꯠꯄ ꯇꯥꯕꯅꯤ꯫" ꯁꯥꯎꯕꯒꯤ ꯃꯌꯥꯏ ꯑꯗꯨꯅ ꯐꯟ ꯍꯦꯛꯇ ꯆꯣꯡꯁꯤꯟꯗꯨꯅ ꯂꯧꯔꯣꯛ ꯂꯩꯃ ꯂꯥꯏꯔꯦꯝꯕꯤꯒꯤ ꯃꯁꯝ ꯁꯝꯂꯥꯡ ꯑꯗꯨꯕꯨ ꯃꯈꯨꯠꯅ ꯇꯥꯞ ꯍꯦꯛꯇ ꯐꯣꯏ꯫ ꯂꯧꯔꯣꯛ ꯂꯩꯃ ꯂꯥꯏꯔꯦꯝꯕꯤ ꯃꯥꯁꯨ ꯌꯥꯝꯅ ꯁꯥꯎꯔꯤꯕꯅꯤ꯫ ꯃꯥꯁꯨ ꯃꯁꯝ ꯐꯣꯏ꯫ ꯃꯈꯣꯏ ꯑꯅꯤ ꯑꯉꯝ ꯇꯥꯟꯅꯗꯨꯅ ꯆꯤꯡꯊ꯭ꯔꯥꯎ ꯃꯈꯣꯡ ꯑꯗꯨꯗ ꯌꯥꯝꯅ ꯀꯟꯅ ꯈꯠꯅꯔꯤ꯫ ꯂꯥꯏꯅꯨꯔꯥ ꯇꯔꯨꯛ ꯃꯈꯣꯏꯁꯨ ꯆꯦꯟꯁꯤꯜꯂꯛꯇꯨꯅ ꯈꯠꯅꯔꯤꯕ ꯑꯗꯨ ꯈꯥꯝꯗꯣꯛꯅꯕ ꯍꯣꯠꯅꯩ꯫ ꯑꯗꯨꯕꯨ ꯈꯥꯝꯗꯣꯛꯄ ꯉꯝꯂꯝꯗꯦ꯫ ꯑꯃꯅ ꯍꯥꯏ, "ꯏꯅꯥꯎ, ꯁꯦ, ꯃꯁꯝꯁꯦ ꯊꯥꯗꯣꯛꯑꯣ꯫ ꯑꯁꯨꯝꯅ ꯇꯧꯕ ꯍꯧꯅꯗꯦ꯫ ꯂꯩꯌꯥꯝ ꯄꯨꯝꯅꯃꯛꯅ ꯌꯦꯡꯅꯔꯛꯄ ꯇꯥꯔꯦ꯫ ꯁꯦ, ꯊꯥꯗꯣꯛꯑꯣ꯫ ꯃꯤꯒꯤ ꯃꯃꯥꯡꯗ ꯏꯀꯥꯏꯖꯗꯕ꯭ꯔꯥ?" ꯑꯗꯨꯕꯨ ꯈꯥꯝꯗꯣꯛꯄ ꯑꯗꯨ ꯌꯥꯗꯦ꯫ ꯃꯈꯣꯏ ꯑꯅꯤꯒꯤ ꯊꯣꯛꯄ ꯀꯟꯅ ꯃꯁꯝ ꯐꯣꯏꯅꯔꯤ꯫ ꯃꯈꯣꯏ ꯑꯅꯤꯅ ꯆꯤꯉꯨ ꯃꯥꯒꯤ ꯂꯥꯏꯀꯣꯜꯗ ꯑꯁꯨꯝꯅ ꯈꯠꯅꯕ ꯑꯁꯤꯅ ꯆꯤꯉꯨ ꯁꯣꯔꯥꯔꯦꯜ ꯃꯍꯥꯛꯅ ꯃꯄꯨꯡ ꯑꯣꯏꯗꯨꯅ ꯄꯥꯡꯊꯣꯛꯂꯤꯕ ꯈꯨꯟꯇꯤꯟꯅꯕ ꯑꯗꯨ ꯃꯌꯥꯏ ꯆꯕꯨꯛꯇ ꯀꯥꯏꯕ ꯍꯥꯏꯕꯗꯨ ꯑꯣꯏꯔꯦ꯫ ꯅꯣꯡꯃꯥꯏ ꯂꯩꯃ ꯄꯥꯟꯊꯣꯏꯕꯤ ꯃꯥꯕꯨ ꯃꯈꯣꯏꯕꯨ ꯀꯧꯔꯛꯅꯕ ꯊꯥꯔꯝꯃꯤ꯫ ꯄꯥꯟꯊꯣꯏꯕꯤꯅ ꯃꯥꯂꯪ ꯅꯨꯡꯁꯤꯠ ꯃꯃꯥꯡ ꯊꯥꯗꯨꯅ ꯆꯤꯡꯊ꯭ꯔꯥꯎ ꯄꯥꯝꯕꯤ ꯃꯈꯣꯡ ꯑꯗꯨ ꯇꯝꯅ ꯂꯥꯛꯂꯝꯃꯤ꯫ ꯈꯠꯅꯔꯤꯕ ꯑꯗꯨ ꯌꯦꯡꯗꯨꯅ ꯃꯍꯥꯛꯅ ꯍꯥꯏ, "ꯍꯩ, ꯂꯥꯏꯅꯨꯔꯥ ꯑꯇꯣꯝꯕꯤ, ꯂꯧꯔꯣꯛ ꯂꯩꯃ ꯂꯥꯏꯔꯦꯝꯕꯤ, ꯀꯔꯤꯒꯤꯅꯣ ꯅꯈꯣꯏꯅ ꯑꯁꯨꯝꯅ ꯈꯠꯅ ꯆꯩꯅꯕ? ꯅꯁꯝ ꯁꯝꯂꯥꯡ ꯐꯣꯏꯅꯔꯤꯕ ꯑꯗꯨ ꯌꯥꯝꯅꯃꯛ ꯊꯨꯅ ꯊꯥꯗꯣꯛꯅꯧ꯫ ꯆꯤꯉꯨ ꯁꯣꯔꯥꯔꯦꯜꯅ ꯅꯈꯣꯏ ꯑꯅꯤꯕꯨ ꯂꯥꯛꯅꯕ ꯀꯧꯔꯤ꯫ ꯍꯩ ꯇꯥꯔꯕ꯭ꯔꯥ?" ꯑꯗꯨꯕꯨ ꯃꯍꯥꯛꯅ ꯍꯥꯏꯔꯤꯕ ꯋꯥ ꯑꯁꯤꯁꯨ ꯀꯔꯤꯁꯨ ꯇꯥꯗꯅ ꯂꯧꯔꯣꯛ ꯂꯩꯃ ꯂꯥꯏꯔꯦꯝꯕꯤꯒ ꯂꯥꯏꯅꯨꯔꯥ ꯑꯇꯣꯝꯕꯤꯒ ꯃꯈꯣꯏ ꯑꯅꯤꯗꯤ ꯃꯈꯥ ꯇꯥꯅ ꯑꯗꯨꯝ ꯈꯠꯅꯔꯤ꯫ ꯄꯥꯟꯊꯣꯏꯕꯤ ꯏꯃꯥꯗꯨ ꯃꯍꯥꯛꯅ ꯑꯗꯨꯝꯅ ꯈꯥꯝꯕꯗ ꯌꯥꯗ꯭ꯔꯕ ꯑꯗꯨꯗ ꯃꯥꯒꯤ ꯀꯥꯏꯗꯣꯡꯁꯥ ꯄꯥꯝꯕ ꯀꯩꯔꯦꯟ ꯀꯩꯖꯥꯎ ꯑꯗꯨ ꯁꯠ ꯑꯣꯟꯊꯣꯛꯏ꯫ ꯑꯗꯨꯒ ꯈꯣꯡꯂꯩ ꯌꯥꯡꯅ ꯈꯠꯅꯔꯤꯕ ꯃꯈꯣꯏ ꯑꯅꯤ ꯇꯝꯅ ꯐꯟ ꯍꯦꯛꯇ ꯆꯣꯡꯁꯤꯜꯂꯤ꯫ ꯑꯗꯨꯝꯅ ꯃꯥꯅ ꯆꯣꯡꯁꯤꯟꯕ ꯑꯗꯨꯗꯒꯤꯗꯤ ꯈꯠꯅꯔꯝꯕ ꯃꯈꯣꯏ ꯑꯅꯤꯗꯨ ꯈꯠꯅꯕ ꯇꯣꯛꯂꯤ꯫ ꯄꯥꯟꯊꯣꯏꯕꯤ ꯏꯃꯥꯅ ꯁꯥꯌꯣꯟꯕ ꯄꯥꯝꯕ ꯀꯩꯖꯥꯎ ꯑꯗꯨꯕꯨ ꯎꯕꯗ ꯃꯈꯣꯏ ꯑꯅꯤ ꯑꯀꯤꯕꯁꯨ ꯐꯥꯎꯔꯝꯃꯤ꯫ ꯄꯥꯟꯊꯣꯏꯕꯤ ꯏꯃꯥꯗꯨ ꯃꯥꯒꯤ ꯍꯥꯟꯅꯒꯤ ꯁꯛꯐꯝꯗ ꯑꯃꯨꯛ ꯍꯟꯖꯤꯟꯗꯨꯅ ꯃꯈꯣꯏ ꯑꯅꯤꯕꯨ ꯌꯦꯡꯗꯨꯅ ꯍꯥꯏ, "ꯂꯥꯎ, ꯍꯧꯖꯤꯛꯃꯛ ꯆꯠꯁꯤ꯫ ꯑꯩꯅ ꯍꯥꯏꯕ ꯋꯥꯕꯨꯁꯨ ꯊꯑꯣꯏ ꯎꯁꯤꯠꯇꯕ꯫" ꯃꯥꯅ ꯃꯃꯥꯡ ꯊꯥꯗꯨꯅ ꯃꯈꯣꯏ ꯑꯅꯤꯒ ꯂꯣꯏꯅꯗꯨꯅ ꯆꯤꯉꯨ ꯁꯣꯔꯥꯔꯦꯜꯒꯤ ꯃꯅꯥꯛ ꯇꯝꯅ ꯆꯠꯂꯝꯃꯤ꯫ ꯆꯤꯉꯨ ꯁꯣꯔꯥꯔꯦꯜꯅ ꯂꯥꯏꯅꯨꯔꯥ ꯑꯇꯣꯝꯕꯤ ꯑꯃꯗꯤ ꯂꯧꯔꯣꯛ ꯂꯩꯃ ꯂꯥꯏꯔꯦꯝꯕꯤ ꯃꯈꯣꯏ ꯑꯅꯤꯗ ꯌꯦꯡꯗꯨꯅ ꯃꯈꯣꯏ ꯑꯅꯤꯅ ꯈꯠꯅꯔꯤꯕ ꯑꯗꯨꯒꯤ ꯃꯔꯝ ꯀꯔꯤꯒꯤꯅꯣ ꯍꯥꯏꯅ ꯍꯪꯂꯝꯃꯤ꯫ ꯃꯁꯤꯗ ꯂꯥꯏꯅꯨꯔꯥ ꯑꯇꯣꯝꯕꯤ ꯃꯍꯥꯛꯅ ꯑꯁꯨꯝꯅ ꯈꯨꯝꯃꯤ, "ꯆꯤꯉꯨ ꯏꯕꯨꯡꯉꯣ, ꯂꯧꯔꯣꯛ ꯂꯩꯃ ꯂꯥꯏꯔꯦꯝꯕꯤ ꯑꯁꯤꯅ ꯑꯩꯒꯤ ꯆꯤꯡꯊ꯭ꯔꯥꯎ ꯄꯥꯝꯕꯤꯗ ꯁꯥꯠꯄ ꯆꯤꯡꯊ꯭ꯔꯥꯎ ꯂꯩꯔꯥꯡꯁꯤꯡ ꯑꯗꯨꯕꯨ ꯋꯥꯁꯥꯅ ꯂꯣꯏꯅ ꯀꯟꯊꯠꯇꯨꯅ ꯂꯩꯔꯝꯂꯤꯕꯅꯤ꯫" "ꯂꯧꯔꯣꯛ ꯂꯩꯃ ꯂꯥꯏꯔꯦꯝꯕꯤ, ꯀꯔꯤꯒꯤ ꯅꯪꯗꯤ ꯂꯥꯏꯅꯨꯔꯥ ꯑꯇꯣꯝꯕꯤ ꯃꯍꯥꯛꯀꯤ ꯆꯤꯡꯊ꯭ꯔꯥꯎ ꯂꯩꯔꯥꯡꯕꯨ ꯋꯥꯁꯥꯅ ꯂꯣꯏꯅ ꯀꯟꯊꯠꯂꯨꯔꯤꯕ?" ꯂꯧꯔꯣꯛ ꯂꯩꯃ ꯂꯥꯏꯔꯦꯝꯕꯤ ꯃꯍꯥꯛꯁꯨ ꯃꯄꯨꯛꯅꯤꯡꯗ ꯅꯤꯡꯂꯤꯕ ꯈꯜꯂꯤꯕꯗꯨ ꯆꯞ ꯆꯥꯅ ꯂꯣꯏꯅ ꯈꯨꯝꯃꯤ꯫ ꯃꯈꯣꯏ ꯑꯅꯤꯒꯤ ꯋꯥꯅꯤ ꯆꯤꯉꯨ ꯁꯣꯔꯥꯔꯦꯜꯅ ꯃꯨꯟꯅ ꯇꯥꯔꯕ ꯃꯇꯨꯡꯗ ꯑꯔꯣꯏꯕ ꯋꯥꯌꯦꯜ ꯑꯃ ꯄꯤ꯫ "ꯍꯣꯏ, ꯂꯧꯔꯣꯛ ꯂꯩꯃ ꯂꯥꯏꯔꯦꯝꯕꯤ, ꯅꯪꯅ ꯇꯧꯕ ꯁꯥꯕ ꯑꯃ, ꯅꯪ ꯑꯁꯦ ꯂꯥꯏꯔꯦꯝꯕꯤ ꯑꯃ ꯑꯣꯏꯔꯒ ꯂꯥꯏꯔꯦꯝꯕꯤ ꯑꯃꯒꯤ ꯃꯒꯨꯜꯗꯤ ꯑꯃꯠꯇꯕꯨ ꯌꯥꯎꯗꯦ꯫ ꯆꯤꯉꯨ ꯑꯩꯒꯤ ꯏꯁꯥꯏꯒꯣꯜꯗ ꯁꯥꯠꯄ ꯍꯩꯔꯥꯡ ꯂꯩꯔꯥꯡꯕꯨ ꯅꯪꯅ ꯍꯦꯛꯇ ꯀꯟꯊꯠꯇꯨꯅ ꯃꯥꯡꯍꯟꯕ ꯌꯥꯕ꯭ꯔꯥ? ꯅꯪꯅ ꯇꯧꯖꯔꯨꯕꯒꯤ ꯃꯍꯩ ꯑꯣꯏꯅ ꯈꯨꯗꯛ ꯑꯁꯤꯗꯒꯤ ꯅꯪ ꯇꯥꯏꯕꯪꯄꯥꯜꯗ ꯀꯨꯝꯗꯨꯅ ꯈꯥꯂꯩ ꯂꯧꯐꯝ ꯑꯃꯗ ꯍꯧꯕ ꯐꯧ ꯄꯥꯝꯕꯤꯕꯨ ꯂꯣꯏꯅ ꯇꯨꯝꯅ ꯈꯥꯎꯒꯗꯕꯅꯤ꯫ ꯃꯁꯤꯅ ꯅꯪꯒꯤ ꯆꯩꯕꯤ ꯆꯩꯊꯦꯡꯅꯤ꯫ ꯆꯠꯂꯨ!" ꯂꯧꯔꯣꯛ ꯂꯩꯃ ꯂꯥꯏꯔꯦꯝꯕꯤ ꯃꯍꯥꯛ ꯋꯥ ꯑꯃꯠꯇ ꯈꯨꯝꯖꯕ ꯉꯝꯖꯗ ꯃꯐꯝ ꯑꯗꯨꯗꯒꯤ ꯃꯍꯥꯛ ꯃꯃꯥꯏ ꯂꯩꯗꯨꯅ ꯊꯣꯛꯂꯛꯂꯦ꯫ ꯁꯥꯎꯅꯤꯡꯃꯟꯕꯒꯤ ꯃꯌꯥꯏꯅ ꯇꯧꯔꯨꯕ ꯊꯕꯛ ꯑꯗꯨꯅ ꯃꯥꯕꯨ ꯑꯁꯨꯝꯅ ꯑꯍꯛꯄ ꯆꯩꯔꯥꯛ ꯑꯃ ꯐꯪꯍꯜꯂꯔꯦ꯫ ꯑꯩꯕꯨ ꯍꯧꯖꯤꯛꯄꯨ ꯇꯥꯏꯕꯪꯄꯥꯜꯗ ꯀꯨꯝꯕ ꯍꯥꯏꯕ? ꯇꯥꯏꯕꯪꯄꯥꯜꯗ ꯀꯨꯝꯕꯁꯦ ꯑꯩꯗꯤ ꯑꯣꯟꯊꯣꯛꯅꯕꯨ ꯀꯤꯔꯦꯗ꯫ ꯆꯤꯉꯨ ꯁꯣꯔꯥꯔꯦꯜ ꯃꯍꯥꯛꯀꯤ ꯃꯌꯥꯊꯪ ꯑꯣꯏꯕꯅ ꯆꯩꯕꯤ ꯆꯩꯊꯦꯡ ꯑꯁꯦ ꯍꯤꯛꯇꯣꯛꯄꯁꯨ ꯌꯥꯔꯣꯏ꯫ ꯑꯩꯕꯨ ꯑꯁꯨꯃꯛ ꯇꯥꯏꯕꯪꯄꯥꯜꯗ ꯀꯨꯝꯕ ꯇꯥꯔꯗ꯭ꯔꯥ? ꯃꯍꯥꯛ ꯋꯥꯈꯜ ꯌꯥꯝꯅ ꯅꯨꯡꯉꯥꯏꯖꯗ꯭ꯔꯦ꯫ ꯂꯥꯏꯅꯨꯔꯥ ꯑꯇꯣꯝꯕꯤ ꯃꯍꯥꯛꯇꯤ ꯂꯧꯔꯣꯛ ꯂꯩꯃ ꯂꯥꯏꯔꯦꯝꯕꯤ ꯃꯥꯒꯤ ꯃꯇꯧ ꯑꯗꯨ ꯎꯕꯗ ꯃꯊꯃꯣꯏ ꯑꯃꯗꯤ ꯃꯥꯏꯊꯣꯡꯗ ꯃꯣꯃꯣꯟ ꯅꯣꯛꯆꯔꯤ꯫ ꯀꯂꯛ ꯄꯦꯜꯂꯤ ꯑꯗꯨꯅꯤ꯫ ꯑꯩꯉꯣꯟꯗ ꯎꯁꯤꯠꯇꯕ ꯌꯥꯝꯅ ꯍꯧꯈꯣꯗꯅ꯫ ꯆꯠꯂꯣ, ꯆꯠꯂꯣ꯫ ꯆꯩꯕꯤ ꯆꯩꯊꯦꯡ ꯑꯗꯨꯕꯨ ꯊꯕꯛ ꯑꯣꯏꯅ ꯄꯥꯡꯖꯔꯨꯔꯣ꯫ ꯇꯥꯏꯕꯪꯄꯥꯜ ꯑꯗꯨꯗ ꯀꯨꯝꯕ ꯃꯇꯝꯗ ꯇꯥꯏꯕꯪ ꯃꯤꯒ ꯍꯦꯛ ꯊꯦꯡꯅꯕ ꯑꯣꯏꯌꯨꯀꯣ ꯅꯪ꯫ ꯂꯧꯔꯣꯛ ꯂꯩꯃ ꯂꯥꯏꯔꯦꯝꯕꯤ ꯈꯨꯗꯛ ꯑꯗꯨꯗ ꯇꯥꯏꯕꯪꯄꯥꯜꯗ ꯀꯨꯝꯊꯔꯛꯂꯤ꯫ ꯃꯁꯥꯗ ꯏꯜꯂꯤꯕ ꯆꯔꯩ ꯐꯤ ꯑꯗꯨꯅ ꯍꯦꯛ ꯍꯥꯏꯗꯣꯔꯛꯄꯗ ꯃꯍꯥꯛ ꯇꯥꯏꯕꯪ ꯂꯛꯇ ꯇꯤꯟꯗꯨꯅ ꯂꯩꯔꯝꯂꯦ꯫ ꯑꯀꯣꯏꯕ ꯃꯐꯝ ꯑꯗꯨꯕꯨ ꯏꯉꯛ ꯉꯛꯅ ꯃꯍꯥꯛ ꯌꯦꯡꯖꯩ꯫ ꯑꯦ, ꯁꯤ ꯑꯣꯏꯔꯦ ꯇꯥꯏꯕꯪꯄꯥꯜ ꯍꯥꯏꯕꯗꯣ꯫ ꯑꯩꯈꯣꯏ ꯆꯤꯉꯨ ꯂꯩꯀꯣꯜ ꯑꯗꯨꯒ ꯀꯔꯤꯁꯨ ꯌꯥꯝꯅ ꯈꯦꯠꯅꯕꯗꯤ ꯅꯠꯇꯦꯗꯅ꯫ ꯃꯐꯝꯁꯦ ꯑꯣꯟꯊꯣꯛꯅꯁꯨ ꯐꯖꯈ꯭ꯔꯦꯗ꯫ ꯃꯇꯝꯗꯨ ꯃꯝꯁꯨ ꯃꯝꯁꯤꯜꯂꯛꯀꯗꯧꯔꯕꯅꯤ꯫ ꯂꯥꯏꯔꯦꯝꯕꯤ ꯃꯍꯥꯛꯅ ꯑꯃꯨꯛ ꯈꯜꯂꯤ, ꯅꯨꯃꯤꯠꯅ ꯃꯀꯣꯜ ꯆꯪꯈ꯭ꯔꯕ ꯀꯥꯟ, ꯃꯝꯈ꯭ꯔꯕ ꯃꯇꯝꯗ ꯅꯥꯄꯤ ꯁꯤꯡꯅꯥ ꯍꯦꯛꯄ ꯐꯠꯇꯦ꯫ ꯐꯧ ꯑꯁꯤꯗꯤ ꯀꯔꯝꯅ ꯈꯥꯎꯒꯅꯤ ꯑꯩ? ꯐꯔꯦ, ꯏꯅꯨꯡ ꯑꯁꯤꯃ ꯇꯩꯕ ꯉꯥꯏꯔꯒꯦ꯫ ꯂꯨꯔꯤꯕꯗꯤ ꯀꯔꯤ ꯄꯣꯠꯁꯛꯅ ꯂꯧ ꯈꯥꯎꯒꯅꯤ? ꯊꯥꯡꯒꯣꯜꯒꯨꯝꯕ ꯑꯃꯗꯤ ꯃꯊꯧ ꯇꯥꯏ꯫ ꯑꯩꯒꯤ ꯏꯁꯥ ꯑꯁꯤꯗꯗꯤ ꯀꯔꯤꯁꯨ ꯂꯣꯏꯅꯕ ꯅꯠꯇꯦ꯫ ꯑꯩ ꯇꯥꯏꯕꯪꯄꯥꯜ ꯑꯁꯤꯗ ꯌꯥꯝꯅ ꯀꯨꯏꯅ ꯂꯩꯕꯁꯨ ꯌꯥꯗꯦ꯫ ꯌꯥꯝꯅ ꯊꯨꯅ ꯊꯧꯗꯥ ꯑꯁꯤ ꯇꯧꯔꯝꯂꯒ ꯏꯗꯥꯏꯐꯝꯗ ꯑꯃꯨꯛ ꯈꯣꯡꯂꯦꯟꯈꯤꯗꯣꯏꯅꯤ꯫ ꯐꯔꯦ, ꯇꯥꯏꯕꯪ ꯃꯤꯒꯤ ꯌꯨꯝꯊꯣꯡꯗ ꯆꯪꯗꯨꯅ ꯊꯥꯡꯂ ꯊꯥꯡꯒꯣꯜꯂ ꯑꯃ ꯍꯦꯛꯇ ꯍꯨꯔꯥꯜꯂꯒꯦ꯫ ꯑꯁꯨꯝꯅ ꯋꯥꯈꯜꯗ ꯈꯜꯂꯗꯨꯅ ꯃꯍꯥꯛ ꯃꯝꯁꯤꯜꯂꯛꯄ ꯃꯇꯝ ꯑꯗꯨꯗ ꯇꯥꯏꯕꯪ ꯃꯤꯅ ꯈꯨꯟꯗꯥꯕ ꯃꯐꯝ ꯑꯗꯨ ꯇꯝꯅ ꯂꯥꯛꯂꯝꯃꯤ꯫ ꯇꯥꯏꯕꯪ ꯃꯤꯅ ꯃꯥꯕꯨ ꯑꯃꯨꯛ ꯎꯈ꯭ꯔꯕꯗꯤ ꯀꯔꯤ ꯇꯧꯔꯛꯄ, ꯀꯔꯤ ꯑꯣꯏꯔꯛꯄ ꯌꯥꯕ ꯍꯥꯏꯅ ꯃꯍꯥꯛ ꯋꯥꯈꯜ ꯈꯜꯂꯤ꯫ ꯑꯁꯨꯝ ꯆꯪꯁꯤꯟꯕꯅ ꯈꯨꯜ ꯂꯩꯀꯥꯏ ꯑꯗꯨ ꯌꯧꯁꯤꯜꯂꯛꯂꯦ꯫ ꯈꯨꯜ ꯂꯩꯀꯥꯏ ꯑꯁꯤꯗꯤ ꯌꯧꯁꯤꯜꯂꯛꯂꯦ꯫ ꯁꯥꯡꯅ ꯆꯪꯁꯤꯟꯕꯗꯤ ꯇꯧꯔꯔꯣꯏꯒꯦ꯫ ꯑꯗꯨꯅ ꯑꯩ ꯁ꯭ꯋꯥꯏꯗ ꯂꯩꯔꯤꯕ ꯌꯨꯝ ꯑꯃꯗ ꯑꯣꯏꯅ ꯍꯦꯛꯇ ꯆꯪꯁꯤꯜꯂꯒꯦ꯫ ꯃꯝꯁꯤꯟꯈꯤꯕ ꯃꯇꯝ ꯑꯗꯨꯒꯤ ꯇꯥꯟꯖꯥ ꯂꯧꯗꯨꯅ ꯃꯍꯥꯛ ꯌꯨꯝ ꯑꯗꯨ ꯇꯝꯅ ꯆꯪꯉꯤ꯫ ꯃꯃꯥꯏꯗꯨ ꯀꯣꯏꯔꯩ ꯂꯩꯗꯨꯅ ꯀꯣꯏꯌꯦꯡ ꯌꯦꯡꯉꯤ꯫ ꯌꯨꯝ ꯑꯗꯨꯒꯤ ꯃꯅꯤꯡ ꯃꯌꯥꯗ ꯆꯪꯗꯨꯅ ꯊꯥꯡ ꯊꯥꯡꯒꯣꯜꯒꯨꯝꯕ ꯂꯩꯕ ꯎꯕ꯭ꯔꯥ ꯍꯥꯏꯅ ꯑꯃꯨꯛ ꯌꯦꯡꯉꯤ꯫ ꯌꯨꯝ ꯑꯁꯤꯗ ꯃꯃꯥ ꯃꯆꯥ ꯃꯈꯣꯏ ꯑꯅꯤꯇ ꯂꯩꯖꯕꯅꯤ꯫ ꯌꯨꯝ ꯑꯁꯤ ꯂꯨꯋꯥꯡꯖꯥꯎꯒꯤ ꯃꯌꯨꯝꯅꯤ꯫ ꯃꯥꯒꯤ ꯃꯃꯥ ꯂꯩꯃꯍꯜꯅ ꯆꯥꯛꯈꯨꯝꯗ ꯆꯥꯛ ꯊꯣꯡꯂꯤ꯫ ꯂꯨꯋꯥꯡꯖꯥꯎꯁꯨ ꯆꯥꯛꯈꯨꯝ ꯑꯗꯨꯗ ꯐꯝꯂꯤ꯫ ꯃꯃꯥ ꯃꯆꯥ ꯃꯈꯣꯏ ꯑꯅꯤ ꯋꯥꯔꯤ ꯁꯥꯟꯅꯔꯤ꯫ ꯂꯩꯃꯍꯜꯅ ꯃꯆꯥꯅꯨꯄꯥꯗ ꯍꯥꯏ, "ꯏꯃꯥꯒꯤ ꯏꯕꯨꯡꯉꯣ, ꯍꯌꯦꯡꯗꯤ ꯅꯪ ꯆꯤꯡꯗ ꯆꯠꯂꯒꯅꯦ, ꯁꯤꯡ ꯀꯣꯛꯊꯣꯡ ꯑꯃꯇ ꯌꯥꯜꯂꯨꯁꯨ꯫ ꯆꯥꯛ ꯊꯣꯡꯅꯤꯡꯉꯥꯏ ꯁꯤꯡꯕꯨ ꯑꯃꯠꯇ ꯂꯩꯁꯤꯜꯂꯛꯇꯔꯦ꯫" "ꯍꯣꯏ ꯏꯃꯥ, ꯑꯩ ꯍꯌꯦꯡ ꯍꯦꯛꯇ ꯆꯠꯂꯒꯦ꯫" "ꯅꯪꯕꯨ ꯉꯁꯥꯏ ꯁꯟꯒꯤ ꯁꯖꯤꯛꯅ ꯀꯌꯥꯝ ꯐꯥꯜꯂꯝꯂꯕ?" "ꯈꯔꯗꯤ ꯐꯥꯜꯂꯝꯂꯦ, ꯌꯥꯝꯅꯗꯤ ꯐꯥꯟꯗ꯭ꯔꯤ꯫ ꯍꯌꯦꯡ ꯑꯌꯨꯛ ꯉꯟꯇꯥꯅ ꯐꯥꯜꯂꯒꯦ꯫" "ꯍꯣꯏ, ꯍꯣꯏ꯫ ꯂꯥꯏꯔꯕ ꯏꯃꯥ ꯏꯆꯥ ꯑꯩꯈꯣꯏ ꯑꯅꯤꯗꯤ ꯁꯨꯕ ꯅꯣꯝꯕ ꯂꯦꯞꯄ ꯌꯥꯗꯦꯀꯣ꯫ ꯂꯩꯀꯥꯏ ꯑꯁꯤꯅ ꯏꯃꯥ ꯏꯆꯥ ꯑꯩꯈꯣꯏ ꯑꯅꯤꯒꯤ ꯃꯇꯦꯡ ꯁꯤꯀꯤ ꯑꯃ ꯄꯥꯡꯕꯤꯔꯒꯗꯕ ꯅꯠꯇꯦ꯫ ꯉꯝꯂꯤꯕ ꯃꯈꯩ ꯁꯨꯁꯤ꯫ ꯃꯤꯉꯣꯟꯗ ꯍꯪꯗ꯭ꯔꯒ, ꯃꯤꯉꯣꯟꯗ ꯀꯥꯏꯗ꯭ꯔꯒ ꯂꯣꯏꯔꯦ꯫" "ꯍꯣꯏ ꯏꯃꯥ, ꯅꯆꯥ ꯈꯪꯖꯩ꯫" ꯂꯨꯋꯥꯡꯖꯥꯎꯅ ꯉꯁꯥꯏ ꯁꯖꯤꯛ ꯐꯥꯜꯂꯝꯕ ꯁꯖꯤꯛ ꯐꯥꯟꯕꯒꯤ ꯊꯥꯡꯒꯣꯜꯗꯨ ꯃꯄꯥꯜꯗ ꯑꯗꯨꯃꯛ ꯊꯝꯂꯝꯂꯦ꯫ ꯃꯍꯥꯛꯇꯤ ꯇꯁꯦꯡꯅ ꯀꯥꯎꯕꯅꯤ꯫ ꯂꯧꯔꯣꯛ ꯂꯩꯃ ꯂꯥꯏꯔꯦꯝꯕꯤ ꯑꯗꯨꯅ ꯀꯣꯏꯅ ꯂꯩꯅ ꯑꯁꯨꯝ ꯌꯦꯡꯂꯛꯄꯗ ꯃꯄꯥꯜ ꯑꯗꯨꯗ ꯊꯥꯡꯒꯣꯜ ꯑꯃ ꯂꯩꯔꯤꯕꯗꯨ ꯍꯦꯛ ꯎꯔꯨꯔꯦ꯫ ꯃꯗꯨꯕꯨ ꯎꯕꯗ ꯃꯍꯥꯛꯇꯤ ꯍꯔꯥꯎꯔꯦ꯫ "ꯑꯦ, ꯊꯥꯡꯒꯣꯜꯁꯤꯗ ꯂꯩꯔꯦ꯫ ꯀꯌꯥꯗ ꯇꯥꯟ ꯆꯥꯈ꯭ꯔꯕꯅꯣ꯫ ꯊꯥꯡꯒꯣꯜ ꯑꯁꯤꯃ ꯂꯩꯔꯕꯗꯤ ꯂꯧꯄꯥꯛ ꯑꯃꯗꯤ ꯏꯔꯥꯏ ꯂꯥꯏꯅ ꯈꯥꯎꯕꯕꯨ ꯉꯝꯂꯅꯤ꯫ ꯃꯁꯤ ꯍꯦꯛꯇ ꯍꯨꯈ꯭ꯔꯒꯦ ꯑꯩꯅ꯫" ꯂꯥꯏꯔꯦꯝꯕꯤ ꯃꯍꯥꯛꯅ ꯊꯥꯡꯒꯣꯜ ꯑꯗꯨꯕꯨ ꯍꯨꯗꯨꯅ ꯄꯨꯈ꯭ꯔꯦ꯫ ꯑꯁꯨꯝꯅ ꯆꯤꯡ ꯑꯗꯨ ꯇꯝꯅ ꯆꯠꯇꯨꯅ ꯆꯤꯡꯈꯣꯡ ꯑꯗꯨꯗ ꯃꯍꯥꯛ ꯃꯐꯝ ꯆꯥꯅ ꯌꯥꯔꯤꯈ꯭ꯔꯦ꯫ ꯃꯊꯪꯒꯤ ꯑꯌꯨꯛꯅꯤ꯫ ꯂꯨꯋꯥꯡꯖꯥꯎ ꯑꯌꯨꯛ ꯉꯟꯇꯥꯅ ꯍꯧꯒꯠꯂꯤ꯫ ꯃꯥꯒꯤ ꯃꯊꯧ ꯍꯥꯏꯕꯕꯨ ꯑꯌꯨꯛ ꯉꯟꯅ ꯍꯧꯒꯠꯇꯨꯅ ꯁꯪꯒꯣꯜꯗ ꯆꯪꯗꯨꯅ ꯁꯟꯊꯤ ꯁꯂꯨꯛ ꯁꯦꯡꯕ ꯑꯁꯤꯅꯤ꯫ ꯃꯗꯨ ꯄꯨꯝꯕ ꯂꯣꯏꯔꯒ ꯁꯟꯒꯤ ꯁꯖꯤꯛ ꯈꯔ ꯐꯥꯜꯂꯝꯒꯦ ꯍꯥꯏꯗꯨꯅ ꯊꯥꯡꯒꯣꯜ ꯑꯗꯨꯕꯨ ꯃꯍꯥꯛ ꯑꯃꯨꯛ ꯊꯤꯔꯛꯏ꯫ ꯊꯤꯕꯗ ꯂꯩꯇꯕ ꯑꯗꯨꯗ, "ꯑꯩꯕꯨ ꯉꯔꯥꯡ ꯊꯥꯡꯒꯣꯜꯗꯨ ꯄꯥꯏꯔꯒ ꯁꯖꯤꯛ ꯐꯥꯜꯂꯝꯂꯒ ꯀꯗꯥꯏꯗ ꯊꯝꯂꯝꯕ ꯖꯥꯠꯅꯣ? ꯑꯩꯕꯨ ꯁꯟꯒꯣꯜ ꯑꯁꯤꯗ ꯍꯦꯛ ꯍꯦꯛ ꯊꯦꯠꯄꯅꯤ꯫ ꯂꯩꯇꯦꯅꯦ꯫ ꯀꯃꯥꯏꯅ ꯇꯧꯅꯤ ꯑꯩꯕꯣ? ꯃꯃꯥꯕꯨ ꯀꯧꯏ꯫ ꯏꯃꯥ! ꯏꯃꯥ! ꯍꯣ ꯏꯃꯥ! ꯊꯥꯡꯒꯣꯜꯒ ꯎꯕ꯭ꯔꯣ? ꯂꯩꯇꯤꯌꯦ꯫ ꯂꯩꯃꯍꯜꯅ ꯃꯄꯥꯜꯗ ꯊꯣꯔꯛꯇꯨꯅ, "ꯀꯔꯤ ꯍꯥꯏꯕꯅꯣ? ꯀꯔꯤ ꯂꯩꯇ꯭ꯔꯒꯦ?" "ꯊꯥꯡꯒꯣꯜ ꯂꯩꯇꯤꯌꯦ꯫" "ꯍꯥ? ꯀꯗꯥꯏꯗ ꯊꯝꯈ꯭ꯔꯕ? ꯃꯨꯟꯅ ꯌꯦꯡꯉꯨꯗꯅ꯫" "ꯉꯔꯥꯡ ꯁꯖꯤꯛ ꯐꯥꯜꯂꯝꯂꯒ ꯀꯗꯥꯏꯗ ꯊꯝꯈ꯭ꯔꯕꯅꯣ ꯀꯥꯎꯔꯦ꯫ ꯋꯥꯈꯜꯗ ꯑꯣꯏꯗ꯭ꯔꯦ꯫" "ꯅꯪ ꯑꯃꯀꯣ, ꯊꯕꯛ ꯇꯧꯕ ꯂꯣꯏꯔꯒ ꯃꯐꯝ ꯆꯥꯅ ꯆꯥꯅ ꯊꯝꯃꯣ ꯍꯥꯏꯅ ꯍꯥꯏꯕꯁꯤ ꯍꯦꯛꯇ ꯌꯥꯗꯦꯅꯦ ꯅꯪ꯫ ꯅꯪ ꯍꯥꯏꯔꯤꯁꯤꯅꯤ ꯅꯪ꯫" "ꯁꯤꯕꯨ ꯑꯩꯅꯔꯣ? ꯐꯅ ꯊꯤꯕꯅꯤ, ꯂꯩꯕ ꯎꯗ꯭ꯔꯦ꯫ ꯃꯤꯅꯒ ꯍꯨꯔꯥꯟꯈ꯭ꯔꯕ ꯖꯥꯠꯂꯥ?" "ꯀꯅꯥ ꯃꯤ ꯂꯥꯛꯇꯨꯅ ꯍꯨꯔꯥꯟꯗꯧꯔꯤꯕꯒꯦ? ꯃꯨꯟꯅ ꯅꯤꯡꯁꯤꯡꯉꯨ꯫" "ꯀꯥꯎꯔꯦꯗ ꯏꯃꯥ꯫" "ꯁꯖꯤꯛ ꯐꯥꯟꯐꯝ ꯑꯗꯨꯗꯕꯨ ꯍꯨꯟꯗꯣꯛꯂꯝꯗ꯭ꯔꯣ?" "ꯍꯨꯟꯗꯣꯛꯂꯝꯗꯦ, ꯌꯨꯝ ꯐꯥꯎꯕꯗꯤ ꯄꯨꯔꯛꯈꯤꯕꯅꯤ꯫" "ꯅꯪ ꯁꯤꯗꯤꯀꯣ ꯏꯃꯥꯒꯤ ꯏꯕꯨꯡꯉꯣ꯫" ꯃꯃꯥ ꯃꯆꯥ ꯃꯈꯣꯏ ꯑꯅꯤ ꯆꯪꯗꯨꯅ ꯊꯥꯡꯒꯣꯜ ꯑꯗꯨꯕꯨ ꯊꯤ꯫ ꯑꯗꯨꯕꯨ ꯊꯤꯕꯗꯤ ꯑꯗꯨꯃꯛ ꯐꯪꯗ꯭ꯔꯦ꯫ ꯁꯣꯝꯗꯅ ꯂꯧꯔꯣꯛ ꯂꯩꯃ ꯂꯥꯏꯔꯦꯝꯕꯤ ꯃꯍꯥꯛꯅ ꯈꯜꯂꯤ, "ꯑꯌꯨꯛꯀꯤ ꯂꯤꯛꯂꯥꯁꯦ ꯇꯥꯛꯄ ꯉꯥꯏꯗꯨꯅ ꯂꯩꯔꯕꯗꯤ ꯃꯇꯝ ꯑꯁꯦ ꯁꯣꯏꯗꯅ ꯊꯦꯡꯈ꯭ꯔꯒꯅꯤ꯫ ꯑꯗꯨꯅ ꯑꯩ ꯊꯥꯡꯒꯣꯜ ꯑꯁꯤ ꯇꯧꯗꯨꯅ ꯍꯦꯛꯇ ꯂꯧ ꯑꯁꯤ ꯈꯥꯎꯕ ꯍꯧꯔꯒꯦ꯫" ꯑꯁꯤ ꯈꯟꯗꯨꯅ ꯃꯍꯥꯛ ꯆꯤꯡꯌꯥ ꯃꯅꯥꯛ ꯑꯣꯏꯔꯞꯅ ꯂꯩꯕ ꯂꯧꯐꯝ ꯑꯃꯗ ꯀꯨꯝꯊꯩ꯫ ꯆꯤꯉꯨ ꯁꯣꯔꯥꯔꯦꯜ ꯃꯍꯥꯛꯅ ꯃꯉꯣꯟꯗ ꯁꯤꯟꯅꯕ ꯆꯩꯕꯤ ꯆꯩꯔꯥꯛ ꯑꯣꯏꯕꯅ ꯇꯧꯗꯕ ꯌꯥꯗ꯭ꯔꯗꯨꯅ ꯃꯍꯥꯛ ꯂꯧ ꯑꯗꯨꯕꯨ ꯈꯥꯎꯕ ꯍꯧꯏ꯫ ꯑꯗꯨꯕꯨ ꯂꯤꯛꯂꯥ ꯇꯥꯁꯤꯟꯕꯒꯤ ꯂꯧꯗꯨ ꯈꯥꯎꯕꯗ ꯏꯅꯨꯡ ꯅꯨꯡꯉꯥꯏꯇꯦ꯫ "ꯇꯧꯔꯤꯁꯤꯕꯨ ꯑꯩꯕꯨ ꯑꯣꯟꯊꯣꯛꯅꯁꯨ ꯅꯨꯡꯉꯥꯏꯈꯤꯗ꯭ꯔꯦꯗ꯫ ꯁꯨꯃꯥꯏꯅ ꯁꯨꯝ ꯇꯧꯗꯨꯅ ꯂꯩꯔꯕꯗꯤ ꯄꯥꯛꯂꯕ ꯂꯧꯐꯝ ꯑꯁꯤꯅ ꯉꯁꯤꯒꯤ ꯅꯨꯃꯤꯠ ꯑꯁꯤꯗ ꯑꯩꯅ ꯀꯔꯝꯅ ꯂꯣꯏꯅ ꯈꯥꯎꯕ ꯂꯣꯏꯕ ꯉꯝꯒꯅꯤ? ꯑꯩꯗꯤ ꯊꯥꯖꯗ꯭ꯔꯦꯕꯨ꯫" ꯈꯥꯎꯗꯕꯗꯤ ꯌꯥꯗ꯭ꯔꯗꯨꯅ ꯇꯦꯛ ꯇꯦꯛ ꯇꯧꯗꯨꯅ ꯂꯧ ꯑꯗꯨꯕꯨ ꯈꯥꯎꯏ꯫ ꯅꯨꯡꯁꯥꯅ ꯈꯔ ꯁꯥꯒꯠꯂꯛꯄꯗꯒꯤꯗꯤ ꯂꯧꯐꯝꯗ ꯇꯥꯔꯝꯕ ꯂꯤꯛꯂꯥꯁꯤꯡ ꯑꯗꯨꯁꯨ ꯂꯣꯏꯅ ꯇꯥꯈ꯭ꯔꯦ꯫ ꯂꯧ ꯈꯥꯎꯕ ꯑꯗꯨꯁꯨ ꯃꯍꯥꯛ ꯅꯨꯡꯉꯥꯏꯔꯦ꯫ ꯑꯁꯨꯝꯅ ꯃꯍꯥꯛ ꯃꯊꯟꯅꯇ ꯃꯐꯝ ꯑꯗꯨꯗ ꯂꯧ ꯀꯟꯅ ꯈꯥꯎꯔꯤ꯫ ꯅꯨꯃꯤꯠꯁꯨ ꯀꯣꯛꯇꯣꯟꯗꯒꯤ ꯈꯖꯤꯛ ꯍꯥꯏꯊꯕ ꯃꯇꯝꯅꯤ꯫ ꯂꯧꯔꯣꯛ ꯂꯩꯃ ꯂꯥꯏꯔꯦꯝꯕꯤ ꯃꯍꯥꯛꯅ ꯂꯧꯔꯤ ꯑꯗꯨꯗ ꯐꯝꯗꯨꯅ ꯑꯗꯨꯝꯅ ꯋꯥꯈꯜ ꯑꯗꯨ ꯀꯟꯅ ꯇꯧꯔꯤ꯫ ꯃꯇꯥꯡ ꯑꯁꯤꯗ ꯂꯨꯋꯥꯡꯖꯥꯎꯅ ꯂꯧꯔꯤꯗ ꯐꯝꯂꯤꯕ ꯅꯨꯄꯤ ꯑꯗꯨꯕꯨ ꯍꯦꯛ ꯎꯔꯝꯃꯤ꯫ ꯋꯥꯈꯜꯗ ꯍꯥꯏꯖꯩ, "ꯑꯁꯨꯛ ꯐꯖꯅ ꯏꯁꯩ ꯁꯛꯂꯤꯕꯤ ꯅꯨꯖꯥꯁꯤꯗꯤ ꯃꯍꯥꯛ ꯑꯣꯏꯔꯕ? ꯑꯩꯅ ꯎꯔꯤꯕ ꯃꯥꯒꯤ ꯆꯤꯡꯂꯧ ꯁꯛꯇꯝ ꯑꯁꯤ ꯇꯪꯈꯥꯏꯇꯃꯛꯅꯤ꯫ ꯃꯄꯨꯝ ꯑꯣꯏꯅ ꯎꯔꯕꯗꯤ ꯃꯥꯒꯤ ꯐꯖꯕꯁꯦ ꯁꯣꯏꯗꯅ ꯃꯒꯨꯜ ꯍꯦꯟꯒꯅꯤ꯫ ꯅꯨꯖꯥ ꯀꯅꯥꯕꯨ ꯑꯣꯏꯔꯤꯕꯅꯣ? ꯃꯐꯝ ꯑꯁꯤꯋꯥꯏꯗ ꯑꯇꯣꯞꯄ ꯃꯤ ꯀꯅꯥ ꯑꯃꯠꯇꯁꯨ ꯂꯩꯕ ꯎꯗꯦ, ꯁꯨꯞꯅꯇꯒꯤ ꯃꯍꯥꯛ ꯅꯠꯇꯅ꯫ ꯑꯩꯕꯨ ꯍꯦꯛꯇ ꯃꯥꯒꯤ ꯃꯅꯥꯛꯇ ꯆꯪꯁꯤꯜꯂꯁꯤꯔꯅꯦ? ꯍꯣꯏꯗ, ꯅꯨꯄꯥꯅꯕꯨ ꯑꯁꯨꯛ ꯌꯥꯝꯅ ꯈꯪꯅꯤꯡꯂꯕꯁꯤꯕꯨ ꯆꯪꯁꯤꯟꯗꯨꯅ ꯃꯃꯤꯡ ꯃꯊꯥ ꯍꯦꯛꯇ ꯍꯪꯂꯒꯦ꯫ ꯑꯁꯤ ꯈꯟꯗꯨꯅ ꯃꯍꯥꯛ ꯃꯈꯣꯡ ꯊꯥꯡꯗꯨꯅ ꯅꯨꯄꯤ ꯑꯗꯨꯒꯤ ꯃꯅꯥꯛ ꯇꯝꯅ ꯆꯪꯁꯤꯜꯂꯤ꯫ ꯃꯥꯒꯤ ꯋꯥꯈꯜ ꯑꯗꯨꯗꯗꯤ ꯅꯨꯄꯤ ꯑꯁꯤ ꯇꯥꯏꯕꯪ ꯃꯤ ꯑꯃꯅꯤ ꯍꯥꯏꯅ ꯑꯗꯨꯃꯛ ꯂꯩ꯫ ꯂꯧꯔꯣꯛ ꯂꯩꯃ ꯂꯥꯏꯔꯦꯝꯕꯤ ꯃꯍꯥꯛꯇꯤ ꯋꯥꯈꯜ ꯑꯣꯏꯍꯧꯗ꯭ꯔꯦ꯫ ꯏꯈꯪ ꯈꯪꯍꯧꯗꯅ ꯃꯥꯒꯤ ꯃꯁꯥꯗꯨ ꯏꯍꯩ ꯍꯩꯅꯔꯛꯇ꯭ꯔꯦ꯫ ꯃꯁꯥꯗꯨ ꯀꯔꯤꯅꯣꯃ ꯏꯇꯧ ꯇꯧꯔꯛꯇꯨꯅ ꯃꯍꯥꯛ ꯃꯃꯥꯏ ꯍꯦꯛ ꯁꯠ ꯂꯩꯊꯣꯛꯏ꯫ ꯃꯗꯨꯗ ꯃꯥꯒꯤ ꯍꯦꯛ ꯃꯇꯨꯡꯗ ꯇꯥꯏꯕꯪ ꯃꯤ ꯑꯃ ꯂꯦꯞꯇꯨꯅ ꯂꯩꯔꯝꯕ ꯑꯗꯨꯗ ꯃꯍꯥꯛ ꯁ꯭ꯋꯥꯏ ꯍꯦꯛ ꯂꯥꯎꯏ꯫ ꯃꯃꯥꯏ ꯁꯠ ꯑꯃꯨꯛ ꯂꯩꯊꯣꯛꯈꯤ꯫ ꯂꯨꯋꯥꯡꯖꯥꯎꯅ ꯍꯦꯛꯇ ꯍꯪꯉꯤ, "ꯀꯔꯤꯒꯨꯝꯕ ꯑꯃꯗ ꯁꯣꯝꯕꯨ ꯀꯅꯥ ꯑꯣꯏꯔꯕꯅꯣ? ꯑꯃꯨꯛꯇꯁꯨ ꯍꯥꯟꯅ ꯎꯈꯤꯗ꯭ꯔꯤ꯫ ꯆꯤꯟꯂꯧ ꯁꯛꯁꯨ ꯈꯪꯖꯗꯦ꯫ ꯃꯐꯝ ꯑꯁꯤꯗ ꯅꯗꯣꯝ ꯅꯊꯟꯇ ꯂꯩꯕꯁꯨ ꯎꯏ꯫ ꯁꯣꯝꯕꯨ ꯀꯅꯥ ꯑꯣꯏꯔꯕꯅꯣ?" ꯂꯥꯏꯔꯦꯝꯕꯤ ꯃꯍꯥꯛ ꯍꯧꯖꯤꯛꯇꯤ ꯃꯍꯥꯛꯄꯨ ꯇꯥꯏꯕꯪ ꯃꯤꯅ ꯎꯈꯤꯕ ꯑꯗꯨꯅ ꯃꯔꯝ ꯑꯣꯏꯗꯨꯅ ꯆꯦꯟꯕꯁꯨ ꯉꯝꯂꯣꯏꯗꯧꯔꯤ꯫ ꯃꯁꯤ ꯃꯍꯥꯛꯁꯨ ꯈꯪꯖꯩ꯫ ꯃꯕꯨꯛꯅꯤꯡ ꯑꯗꯨꯗ ꯍꯥꯏꯖꯩ, "ꯑꯩꯒꯤ ꯂꯥꯏꯕꯛꯁꯤꯕꯨ ꯀꯔꯤꯅꯣ? ꯑꯁꯨꯛ ꯌꯥꯝꯅ ꯅꯣꯡꯗꯝ ꯊꯤꯕ꯫ ꯇꯥꯏꯕꯪ ꯃꯤ ꯑꯁꯤꯅ ꯑꯩꯕꯨ ꯎꯈ꯭ꯔꯦ꯫ ꯑꯩꯅ ꯍꯧꯖꯤꯛ ꯇꯧꯒꯗꯕ ꯑꯁꯤꯕꯨ ꯀꯔꯤꯅꯣ?" ꯂꯨꯋꯥꯡꯖꯥꯎꯅ ꯑꯃꯨꯛ ꯃꯈꯥ ꯇꯥꯏ, "ꯁꯣꯝ ꯅꯠꯇꯕ꯭ꯔꯥ ꯍꯧꯖꯤꯛ ꯋꯥꯏꯗ ꯅꯨꯡꯁꯤꯕ ꯁꯨꯔꯗ, ꯅꯨꯡꯁꯤꯕ ꯈꯣꯟꯖꯦꯜꯗ ꯏꯁꯩ ꯁꯛꯈꯤꯕꯗꯣ? ꯑꯗꯣꯝꯒꯤ ꯏꯁꯩ ꯑꯃꯗꯤ ꯈꯣꯟꯖꯦꯜꯗꯣ ꯑꯗꯨꯛꯀꯤ ꯃꯇꯤꯛ ꯐꯖꯩ꯫ ꯇꯁꯦꯡꯅ ꯑꯩꯗꯤ ꯅꯪꯒꯤ ꯅꯨꯡꯁꯤꯕ ꯈꯣꯟꯖꯦꯜ ꯑꯗꯨꯗ ꯉꯥꯎꯔꯨꯔꯦ꯫ ꯏꯁꯩ ꯁꯛꯂꯤꯕꯤ ꯅꯪꯕꯨ ꯃꯁꯛ ꯈꯪꯅꯤꯡꯃꯟꯈ꯭ꯔꯗꯨꯅ ꯀꯅꯥꯅꯣ ꯍꯥꯏꯅ ꯌꯦꯡꯒꯦ ꯍꯥꯏꯅ ꯍꯦꯛꯇ ꯈꯣꯡꯒꯨꯜ ꯂꯤꯖꯔꯛꯄꯅꯤ꯫ ꯑꯩꯒꯤ ꯃꯤꯡꯅ ꯂꯨꯋꯥꯡꯖꯥꯎ꯫ ꯆꯤꯡ ꯑꯁꯤꯒꯤ ꯃꯃꯥꯡ ꯑꯣꯏꯔꯞꯅ ꯇꯥꯈ꯭ꯔꯤꯕ ꯈꯨꯜ ꯑꯁꯤꯗꯒꯤꯅꯤ꯫ ꯆꯤꯡꯁꯤꯗ ꯁꯤꯡ ꯆꯜꯂꯨꯔꯒ ꯀꯨꯝꯊꯔꯛꯄꯅꯤ꯫ ꯁꯣꯝꯒꯤꯗꯤ? ꯁꯣꯝꯒꯤꯁꯨ ꯍꯥꯏꯕꯤꯌꯨ꯫" ꯃꯁꯤꯗ ꯂꯥꯏꯔꯦꯝꯕꯤ ꯃꯍꯥꯛꯅ ꯑꯁꯨꯝꯅ ꯈꯨꯝꯃꯤ, "ꯑꯩ ꯋꯥ ꯑꯃꯇ ꯍꯥꯏꯖꯒꯦ꯫ ꯑꯩꯒꯤ ꯃꯇꯦꯡ ꯑꯃꯨꯛꯇ ꯄꯥꯡꯕꯤꯌꯨ꯫" "ꯀꯔꯤ ꯃꯇꯦꯡ?" "ꯂꯧꯐꯝ ꯑꯁꯦ ꯉꯁꯤꯒꯤ ꯅꯨꯃꯤꯠꯇ, ꯅꯨꯃꯤꯠꯅ ꯇꯥꯗ꯭ꯔꯤꯉꯩ ꯃꯇꯝꯗ ꯈꯥꯎꯕ ꯂꯣꯏꯁꯤꯟꯒꯦ ꯍꯥꯏꯅ ꯇꯧꯕꯅꯤ꯫ ꯑꯩ ꯏꯊꯟꯇꯅ ꯈꯥꯎꯕꯗꯗꯤ ꯉꯁꯤ ꯂꯣꯏꯕ ꯉꯝꯒꯅꯤ ꯍꯥꯏꯕ ꯅꯤꯡꯗ꯭ꯔꯦ꯫ ꯑꯃꯨꯛꯇ ꯑꯩꯒꯤ ꯃꯇꯦꯡ ꯄꯥꯡꯕꯤꯌꯨ꯫" "ꯑꯁꯨꯛ ꯆꯥꯎꯕ ꯂꯧꯐꯝ ꯑꯁꯤ ꯅꯪ ꯅꯊꯟꯇꯅ ꯂꯣꯏꯅ ꯈꯥꯎꯗꯧꯔꯤꯕ꯭ꯔꯥ? ꯅꯪꯒꯤ ꯅꯄꯥꯡ ꯀꯅꯥꯃꯠꯇ ꯂꯩꯇꯕ꯭ꯔꯥ? ꯂꯩꯖꯗꯦ꯫ ꯑꯩꯗꯤ ꯄꯤꯗꯣꯟꯕꯤꯅꯤ꯫ ꯑꯩꯅ ꯍꯥꯏꯖꯔꯤꯕ ꯋꯥꯐꯝ ꯑꯁꯦ ꯑꯃꯨꯛꯇ ꯌꯥꯕꯤꯌꯨ꯫ ꯑꯩꯈꯣꯏ ꯑꯅꯤꯅ ꯂꯧꯐꯝ ꯑꯁꯦ ꯄꯨꯟꯅ ꯈꯥꯎꯃꯤꯟꯅꯕ ꯇꯥꯔꯕꯗꯤ ꯁꯣꯏꯗꯅ ꯂꯣꯏꯕ ꯉꯝꯒꯅꯤ ꯅꯤꯡꯏ꯫" ꯂꯨꯋꯥꯡꯖꯥꯎ ꯃꯍꯥꯛ ꯅꯨꯄꯤ ꯑꯁꯤꯅ ꯑꯁꯨꯝꯅ ꯍꯥꯏꯔꯕꯗ ꯃꯥꯏ ꯂꯩꯕ ꯉꯝꯗ꯭ꯔꯗꯨꯅ ꯍꯣꯏ ꯍꯥꯏꯅ ꯍꯥꯏꯔꯦ꯫ "ꯍꯣꯏ, ꯐꯔꯦ꯫ ꯅꯪꯅ ꯍꯥꯏꯔꯤꯕ ꯋꯥꯐꯝ ꯑꯁꯤꯗ ꯑꯩ ꯌꯥꯔꯒꯦ꯫ ꯑꯗꯣ ꯑꯩꯒꯤꯗꯤ ꯂꯧ ꯑꯁꯤ ꯈꯥꯎꯅꯕ ꯊꯥꯡꯒꯣꯜꯁꯨ ꯑꯃꯠꯇ ꯌꯥꯎꯗꯦ꯫" "ꯊꯥꯡꯒꯣꯜꯒꯤꯗꯤ ꯑꯩꯒꯤ ꯌꯥꯎꯔꯤꯌꯦ꯫" ꯑꯁꯤ ꯍꯥꯏꯗꯨꯅ ꯃꯥꯅ ꯉꯔꯥꯡ ꯃꯤꯒꯤ ꯃꯌꯨꯝꯗꯒꯤ ꯍꯨꯔꯥꯜꯂꯛꯄ ꯊꯥꯡꯒꯣꯜ ꯑꯗꯨꯕꯨ ꯍꯦꯛ ꯄꯤ꯫ ꯂꯨꯋꯥꯡꯖꯥꯎ ꯅꯨꯄꯤ ꯑꯗꯨꯅ ꯄꯤꯔꯛꯂꯤꯕ ꯊꯥꯡꯒꯣꯜ ꯑꯗꯨꯕꯨ ꯎꯕꯗ ꯃꯍꯥꯛꯅ ꯍꯥꯏ, "ꯏ, ꯃꯁꯤꯗꯤ ꯑꯩꯒꯤ ꯊꯥꯡꯒꯣꯜ ꯑꯗꯨꯅꯤꯗꯅ꯫ ꯑꯩꯅ ꯉꯁꯥꯏ ꯑꯌꯨꯛꯇꯒꯤ ꯃꯥꯡꯈ꯭ꯔꯦ ꯍꯥꯏꯗꯨꯅ ꯀꯣꯏꯊꯤ ꯊꯤꯔꯒ ꯊꯥꯡꯒꯣꯜ ꯑꯁꯤꯗꯤ ꯅꯪꯅ ꯄꯥꯏꯗꯨꯅ ꯂꯩꯔꯝꯂꯕ? ꯍꯥꯏꯌꯨ, ꯃꯇꯧ ꯀꯔꯝꯅ ꯊꯥꯡꯒꯣꯜ ꯑꯁꯤ ꯅꯪꯅ ꯄꯥꯏꯔꯝꯂꯤꯕꯅꯣ? ꯅꯪ ꯍꯨꯔꯥꯟꯕꯤꯔꯥ?" "ꯅꯠꯆꯗꯦ, ꯑꯩ ꯍꯨꯔꯥꯟꯕꯤ ꯅꯠꯆꯗꯦ꯫" "ꯑꯗꯨꯗꯤ ꯑꯁꯦꯡꯕꯗꯣ ꯑꯩꯉꯣꯟꯗ ꯍꯥꯏꯌꯨ꯫" ꯂꯧꯔꯣꯛ ꯂꯩꯃ ꯂꯥꯏꯔꯦꯝꯕꯤ ꯃꯍꯥꯛꯇꯤ ꯍꯦꯟꯅ ꯈꯨꯗꯣꯡꯊꯤꯕ ꯊꯣꯛꯄ ꯍꯥꯏꯕꯗꯨ ꯑꯣꯏꯔꯤ꯫ ꯑꯁꯦꯡꯕ ꯋꯥꯐꯝ ꯑꯗꯨ ꯍꯥꯏꯗꯕ ꯌꯥꯗ꯭ꯔꯗꯨꯅ ꯑꯁꯨꯝꯅ ꯍꯥꯏ, "ꯑꯩꯒꯤ ꯀꯣꯂꯣꯏ ꯃꯤꯡꯅ ꯂꯧꯔꯣꯛ ꯂꯩꯃ ꯀꯧꯏ꯫ ꯑꯩꯍꯥꯛ ꯂꯧꯔꯣꯛ ꯂꯩꯃ ꯂꯥꯏꯔꯦꯝꯕꯤꯅꯤ꯫" "ꯍꯥ?" ꯂꯨꯋꯥꯡꯖꯥꯎ ꯏꯉꯛ ꯉꯛꯏ꯫ "ꯂꯥꯏꯔꯦꯝꯕꯤ ꯍꯥꯏꯕ?" "ꯃꯥꯅꯤ꯫ ꯆꯤꯉꯨ ꯏꯕꯨꯡꯉꯣ ꯁꯔꯥꯔꯦꯜꯒꯤ ꯃꯌꯥꯊꯪ ꯃꯇꯨꯡ ꯏꯟꯅ, ꯑꯩꯅ ꯐꯪꯖꯕ ꯆꯩꯕꯤ ꯆꯩꯔꯥꯛꯀꯤ ꯃꯇꯨꯡ ꯏꯟꯅ ꯃꯐꯝ ꯑꯁꯤꯗ ꯑꯩ ꯀꯨꯝꯊꯔꯛꯈꯤꯕꯅꯤ꯫ ꯉꯔꯥꯡꯒꯤ ꯅꯨꯃꯤꯠꯇ ꯑꯩꯅ ꯊꯥꯡꯒꯣꯜ ꯑꯁꯤꯕꯨ ꯇꯥꯏꯕꯪ ꯃꯤ ꯑꯃꯒꯤ ꯌꯨꯝꯗꯒꯤ ꯍꯨꯔꯥꯜꯂꯛꯄꯅꯤ꯫ ꯊꯥꯡꯒꯣꯜ ꯑꯁꯤꯒꯤ ꯃꯄꯨꯗꯤ ꯅꯍꯥꯛ ꯑꯣꯏꯔꯝꯂꯦ꯫" ꯑꯁꯦꯡꯕ ꯋꯥꯔꯤ ꯄꯨꯝꯕ ꯂꯥꯏꯔꯦꯝꯕꯤ ꯃꯍꯥꯛꯅ ꯅꯨꯄꯥꯗꯨꯒꯤ ꯃꯐꯝꯗ ꯂꯤꯔꯤ꯫ ꯂꯨꯋꯥꯡꯖꯥꯎ ꯅꯨꯄꯤꯗꯨꯅ ꯂꯤꯔꯤꯕ ꯋꯥꯔꯤ ꯑꯗꯨꯗ ꯃꯍꯥꯛ ꯊꯥꯖꯔꯤ꯫ ꯃꯇꯦꯡ ꯄꯥꯡꯂꯒꯦ ꯍꯥꯏꯅꯁꯨ ꯈꯜꯂꯤ꯫ ꯂꯥꯏꯔꯦꯝꯕꯤꯅ ꯍꯥꯏ, "ꯑꯩ ꯃꯐꯝ ꯑꯁꯤꯗ ꯀꯨꯏꯅ ꯂꯩꯊꯅꯤꯡꯗꯦ꯫ ꯑꯗꯨꯅ ꯑꯩꯒꯤ ꯏꯇꯦꯡ ꯑꯃꯨꯛꯇ ꯄꯥꯡꯕꯤꯌꯨ꯫" "ꯐꯔꯦ, ꯅꯪꯒꯤ ꯅꯇꯦꯡ ꯑꯩ ꯄꯥꯡꯂꯒꯦ꯫" ꯂꯥꯏꯔꯦꯝꯕꯤ ꯃꯍꯥꯛꯀꯤ ꯃꯇꯦꯡ ꯄꯥꯡꯂꯒꯦ ꯍꯥꯏꯅ ꯈꯟꯗꯨꯅ ꯃꯈꯨꯠꯇ ꯊꯥꯡꯒꯣꯜ ꯑꯗꯨꯕꯨ ꯄꯥꯏꯗꯨꯅ ꯂꯧꯗꯨ ꯈꯥꯎꯕ ꯍꯧꯔꯝꯃꯤ꯫ ꯂꯥꯏꯔꯦꯝꯕꯤ ꯃꯍꯥꯛꯁꯨ ꯃꯈꯨꯠ ꯑꯗꯨꯅ ꯂꯧ ꯑꯗꯨ ꯃꯈꯣꯛꯇ ꯍꯦꯛꯇ ꯐꯣꯏꯔꯝꯃꯤ꯫ ꯃꯈꯣꯏ ꯑꯅꯤꯅ ꯂꯧꯗꯨ ꯀꯟꯅ ꯈꯥꯎꯔꯤ꯫ ꯀꯣꯔꯧ ꯊꯛꯇ ꯃꯤꯠꯌꯦꯡ ꯇꯥꯡꯖꯨꯝꯕ ꯁꯣꯔꯥꯔꯦꯜꯅ ꯂꯧꯔꯣꯛ ꯂꯩꯃ ꯂꯥꯏꯔꯦꯝꯕꯤꯅ ꯇꯧꯔꯤꯕ ꯃꯇꯧ ꯑꯗꯨ ꯂꯩꯆꯤꯜ ꯄꯣꯃꯥꯏ ꯍꯥꯡꯗꯣꯛꯇꯨꯅ ꯌꯦꯡꯕꯗ ꯎꯔꯝꯃꯤ꯫ ꯃꯗꯨꯗ ꯂꯥꯏꯔꯦꯝꯕꯤ ꯃꯍꯥꯛꯅ ꯇꯥꯏꯕꯪ ꯃꯤ ꯑꯃꯕꯨ ꯍꯦꯛꯇ ꯅꯥꯎꯁꯨꯝꯗꯨꯅ ꯃꯍꯥꯛꯀꯤ ꯁꯥꯝꯕ ꯃꯇꯦꯡ ꯄꯥꯡꯂꯤꯕꯗꯨ ꯎꯔꯝꯃꯤ꯫ ꯃꯗꯨꯗ ꯃꯍꯥꯛꯅ ꯁꯥꯎꯅ ꯍꯥꯏ, "ꯏꯌꯥ, ꯂꯥꯏꯅꯤꯡꯊꯧ ꯑꯩꯅ ꯄꯤꯕ ꯆꯩꯕꯤ ꯆꯩꯔꯥꯛ ꯑꯁꯤꯗ ꯅꯃꯨ ꯇꯥꯏꯕꯪ ꯃꯤ ꯑꯃꯕꯨ ꯅꯥꯎꯊꯦꯝꯗꯨꯅ ꯃꯍꯥꯛꯅ ꯁꯝꯕ ꯃꯇꯦꯡ ꯄꯥꯡꯍꯟꯕ꯫ ꯐꯩ, ꯊꯨꯅ ꯂꯣꯏꯅꯕ ꯅꯪꯅ ꯍꯣꯠꯅꯖꯔꯤꯕꯗꯨ ꯑꯩꯅ ꯑꯔꯦꯝꯕ ꯇꯥꯍꯟꯒꯅꯤ꯫ ꯅꯨꯃꯤꯠ 3ꯅꯤ ꯆꯨꯞꯅ ꯅꯪꯕꯨ ꯑꯩꯅ ꯃꯐꯝ ꯑꯗꯨꯗ ꯂꯩꯍꯟꯒꯅꯤ꯫ ꯅꯈꯣꯏ ꯑꯅꯤꯅ ꯐꯅ ꯌꯥꯝꯅ ꯂꯧ ꯑꯗꯨ ꯈꯥꯎꯕ ꯇꯥꯔꯕꯁꯨ ꯃꯆꯤ ꯂꯦꯡꯗꯕ, ꯂꯣꯏꯕ ꯈꯝꯕ ꯅꯥꯏꯗꯕ ꯍꯥꯏꯕꯗꯨ ꯑꯣꯏꯌꯨꯀꯣ꯫" ꯑꯁꯨꯝꯅ ꯆꯤꯉꯨ ꯁꯣꯔꯥꯔꯦꯜ ꯃꯍꯥꯛꯅ ꯍꯥꯏꯔꯕꯗ ꯁꯣꯝꯗ ꯂꯧ ꯈꯥꯎꯔꯤꯕ ꯑꯗꯨ ꯃꯆꯤ ꯏꯔꯦꯡ ꯂꯦꯡꯗꯕꯒꯨꯝꯅ ꯇꯧꯔꯝꯃꯤ꯫ ꯂꯨꯋꯥꯡꯖꯥꯎꯅ ꯐꯅ ꯀꯟꯅ ꯂꯧ ꯑꯗꯨꯕꯨ ꯈꯥꯎꯕꯅꯤ, ꯃꯈ꯭ꯋꯥꯡ ꯑꯗꯨ ꯅꯥꯔꯗꯨꯅ ꯑꯃꯨꯛ ꯅꯣꯟꯈꯠꯂꯛꯏ꯫ ꯅꯣꯟꯈꯠꯂꯛꯇꯨꯅ ꯌꯦꯡꯂꯨꯕ ꯃꯇꯝꯗ ꯂꯧ ꯑꯗꯨꯅ ꯃꯆꯤ ꯏꯔꯦꯡ ꯂꯦꯡꯗꯅ ꯂꯩꯔꯝꯕ ꯑꯗꯨ ꯍꯦꯛ ꯎꯔꯨꯏ꯫ ꯃꯆꯤꯜ ꯑꯗꯨꯗ ꯍꯥꯏꯖꯩ, "ꯀꯔꯤꯅꯣꯗ, ꯉꯁꯥꯏꯗꯒꯤ ꯑꯩꯅ ꯑꯁꯨꯛ ꯀꯟꯅ ꯂꯧ ꯈꯥꯎꯔꯤꯕꯁꯦ ꯃꯆꯤꯕꯨ ꯑꯃꯠꯇ ꯂꯦꯡꯗ꯭ꯔꯦ꯫ ꯐꯅ ꯌꯥꯝꯅ ꯋꯥꯠꯂꯤ ꯃꯁꯤꯗꯤ꯫" ꯃꯕꯨꯛꯅꯤꯡꯗ ꯆꯤꯡꯅꯕ ꯑꯃ ꯐꯥꯎꯔꯗꯨꯅ ꯂꯥꯏꯔꯦꯝꯕꯤ ꯃꯉꯣꯟꯗ ꯍꯪꯉꯤ, "ꯑꯁꯨꯛ ꯀꯟꯅ ꯑꯩꯅ ꯂꯧ ꯈꯥꯎꯕꯕꯨ ꯃꯆꯤ ꯑꯃꯠꯇ ꯂꯦꯡꯗ꯭ꯔꯦ꯫ ꯂꯥꯏꯔꯦꯝꯕꯤ, ꯅꯪꯅ ꯃꯤꯇ꯭ꯔꯪ ꯇꯧꯔꯤꯕ꯭ꯔꯥ ꯃꯁꯤꯕꯨ?" "ꯅꯠꯇꯦ, ꯑꯩ ꯃꯤꯇ꯭ꯔꯪ ꯇꯧꯗꯦ꯫ ꯀꯔꯤꯒꯤ ꯑꯩꯅ ꯃꯤꯇ꯭ꯔꯪ ꯇꯧꯒꯅꯤ? ꯑꯩꯁꯨ ꯈꯜꯂꯤꯕꯅꯤ, ꯂꯧ ꯈꯥꯎꯔꯤꯕꯅꯤ ꯍꯥꯏꯅ ꯇꯧꯔꯤꯕꯁꯦ ꯃꯆꯤꯕꯨ ꯑꯃꯠꯇ ꯂꯦꯡꯗ꯭ꯔꯦ꯫ ꯁꯤꯕꯨ ꯀꯔꯝ ꯇꯧꯔꯤꯕꯅꯣ? ꯑꯩꯗꯤ ꯍꯛꯆꯥꯡ ꯑꯁꯦ ꯋꯥꯕꯅ ꯂꯣꯏꯔꯦ꯫ ꯅꯨꯃꯤꯠꯁꯨ ꯑꯁꯨꯝ ꯑꯁꯨꯝ ꯍꯥꯏꯊꯈ꯭ꯔꯦ꯫ ꯀꯝꯗꯧꯒꯅꯤ? ꯈꯥꯎꯒꯗꯕ ꯂꯧꯗꯤ ꯐꯅ ꯌꯥꯝꯅ ꯋꯥꯠꯂꯤ꯫ ꯉꯁꯤꯒꯤ ꯅꯨꯃꯤꯠꯇ ꯈꯥꯎꯕꯗꯤ ꯈꯛ ꯂꯣꯏꯔꯔꯣꯏ꯫" ꯑꯣꯏꯔꯤꯕ ꯃꯇꯧ ꯑꯁꯤꯗ ꯂꯧꯔꯣꯛ ꯂꯩꯃ ꯂꯥꯏꯔꯦꯝꯕꯤ ꯃꯍꯥꯛꯅ ꯆꯤꯡꯅꯕ ꯋꯥꯐꯝ ꯑꯃꯁꯨ ꯂꯩꯔꯤ꯫ ꯃꯗꯨꯗꯤ ꯃꯍꯥꯛꯅ ꯇꯥꯏꯕꯪ ꯃꯤ ꯃꯉꯣꯟꯗ ꯁꯥꯝꯕ ꯃꯇꯦꯡ ꯄꯥꯡꯍꯟꯕ ꯑꯁꯤ ꯆꯤꯉꯨ ꯁꯣꯔꯥꯔꯦꯜ ꯃꯍꯥꯛꯅ ꯁꯣꯏꯗꯅ ꯎꯗꯨꯅ ꯂꯣꯏꯕ ꯅꯥꯏꯒꯗꯕ ꯅꯨꯃꯤꯠ ꯃꯁꯤꯡ ꯑꯃ ꯁꯣꯏꯗꯅ ꯊꯥꯔꯝꯂꯒꯅꯤ ꯍꯥꯏꯗꯨꯅ ꯃꯥꯅ ꯍꯥꯏ, "ꯃꯁꯤ ꯆꯤꯉꯨ ꯁꯣꯔꯥꯔꯦꯜꯅ ꯇꯧꯔꯛꯄ ꯁꯥꯞ ꯁꯣꯏꯗꯅ ꯑꯣꯏꯒꯅꯤ꯫ ꯏꯕꯨꯡ, ꯉꯁꯤꯒꯤꯗꯤ ꯄꯣꯊꯥꯔꯁꯤ꯫ ꯏꯕꯨꯡ ꯅꯪꯁꯨ ꯌꯨꯝꯗ ꯍꯟꯕꯤꯈ꯭ꯔꯒꯅꯨ꯫ ꯑꯍꯤꯡ ꯑꯍꯨꯝꯗꯤ ꯅꯪ ꯑꯩ ꯄꯨꯟꯅ ꯃꯐꯝ ꯑꯁꯤꯗ ꯑꯍꯤꯡ ꯌꯥꯔꯦꯛꯃꯤꯟꯅꯔꯁꯤ꯫" ꯋꯥꯐꯝ ꯑꯁꯤꯗ ꯂꯨꯋꯥꯡꯖꯥꯎꯅ ꯏꯉꯛ ꯉꯛꯅ, "ꯀꯔꯤ ꯍꯥꯏꯕ? ꯃꯐꯝ ꯑꯁꯤꯗ ꯅꯪꯒ ꯑꯩꯒ ꯑꯍꯤꯡ ꯑꯍꯨꯝ ꯆꯨꯞꯅ ꯌꯥꯔꯦꯛꯃꯤꯟꯅꯕ ꯍꯥꯏꯕ?" "ꯑꯩ ꯑꯁꯦ ꯂꯥꯏꯔꯦꯝꯕꯤꯅꯤ꯫ ꯅꯪꯅ ꯑꯩꯕꯨ ꯎꯈ꯭ꯔꯦ꯫ ꯅꯪ ꯑꯩ ꯋꯥꯔꯤ ꯁꯥꯟꯅꯈ꯭ꯔꯦ꯫ ꯇꯥꯏꯕꯪ ꯃꯤ ꯑꯇꯣꯞꯄ ꯀꯅꯥ ꯑꯃꯒ ꯑꯩ ꯊꯦꯡꯅꯕ ꯉꯝꯂꯔꯣꯏ꯫ ꯑꯩꯒꯤ ꯊꯧꯒꯥꯏ ꯑꯁꯤꯅ ꯂꯣꯏꯗ꯭ꯔꯤꯕ ꯃꯇꯝ ꯑꯗꯨ ꯐꯥꯎꯕꯗꯤ ꯅꯪ ꯑꯩ ꯃꯐꯝꯁꯤꯗ ꯄꯨꯟꯅ ꯂꯩꯃꯤꯟꯅꯔꯁꯤ꯫ ꯃꯁꯤꯃꯇꯪꯗꯤ ꯏꯕꯨꯡꯅ ꯌꯥꯕꯤꯌꯨ꯫" ꯂꯥꯏꯔꯦꯝꯕꯤ ꯃꯍꯥꯛꯅ ꯑꯁꯨꯝꯅ ꯀꯟꯅ ꯍꯥꯏꯔꯕꯗ ꯂꯨꯋꯥꯡꯖꯥꯎꯁꯨ ꯍꯣꯏ ꯍꯥꯏꯅ ꯍꯥꯏꯔꯦ꯫ "ꯐꯔꯦ, ꯅꯪꯅ ꯍꯥꯏꯔꯕꯅꯤꯅ ꯑꯩ ꯌꯥꯔꯒꯦ꯫ ꯑꯗꯣ ꯅꯨꯃꯤꯠ 3ꯅꯤꯗꯒꯤ ꯍꯦꯟꯅ ꯑꯩ ꯃꯐꯝ ꯑꯁꯤꯗ ꯂꯩꯕ ꯉꯝꯂꯣꯏ꯫ ꯌꯨꯝꯗ ꯏꯃꯥꯒ ꯑꯩꯒ ꯈꯛ ꯂꯩꯕꯅꯤ꯫ ꯃꯆꯥ ꯑꯩ ꯍꯜꯂꯛꯇ꯭ꯔꯦ ꯍꯥꯏꯗꯨꯅ ꯏꯃꯥꯗꯣ ꯃꯊ꯭ꯋꯥꯏ ꯁꯣꯏꯗꯅ ꯋꯥꯔꯝꯂꯒꯅꯤ꯫" ꯑꯁꯨꯝꯅ ꯅꯨꯃꯤꯠ 3ꯅꯤꯒꯤ ꯃꯇꯝ ꯊꯥꯗꯨꯅ ꯂꯩꯈ꯭ꯔꯦ꯫ ꯁꯣꯝꯗꯅ ꯃꯝꯁꯤꯜꯂꯛꯀꯗꯧꯔꯕ ꯃꯇꯝ ꯑꯗꯨ ꯐꯥꯎꯕ ꯃꯆꯥꯅꯨꯄꯥꯅ ꯃꯌꯨꯝꯗ ꯍꯜꯂꯛꯇ꯭ꯔꯕ ꯑꯗꯨꯗ ꯃꯃꯥ ꯑꯣꯏꯕꯤ ꯂꯩꯃꯍꯜ ꯃꯍꯥꯛꯀꯤ ꯃꯊꯃꯣꯏꯗꯤ ꯇꯁꯦꯡꯅ ꯋꯥꯖꯔꯦ꯫ ꯃꯥꯡꯒꯣꯜ ꯑꯗꯨꯗ ꯐꯝꯗꯨꯅ ꯃꯃꯤꯠ ꯑꯅꯤꯗꯨꯅ ꯊꯣꯡꯒꯥꯜꯂꯣꯝꯗ ꯌꯦꯡꯊꯣꯛꯇꯨꯅ ꯃꯆꯥꯕꯨ ꯂꯥꯛꯄ꯭ꯔꯥ ꯍꯥꯏꯅ ꯉꯥꯏꯔꯤ꯫ ꯂꯥꯛꯄ ꯀꯧꯕ ꯂꯩꯇꯦ꯫ ꯍꯦꯟꯅ ꯍꯦꯟꯅ ꯅꯨꯡꯁꯥ ꯊꯤꯕ ꯍꯥꯏꯕꯗꯨ ꯑꯣꯏꯔꯛꯂꯤ꯫ "ꯏꯆꯥꯗꯨꯕꯨ ꯀꯗꯥꯏ ꯇꯥꯟꯅ ꯆꯠꯈ꯭ꯔꯕꯖꯥꯠꯅꯣ? ꯅꯨꯃꯤꯠꯁꯨ ꯃꯀꯣꯜꯗ ꯆꯪꯈꯤꯗꯧꯔꯦ꯫ ꯃꯍꯥꯛꯅ ꯍꯧꯖꯤꯛ ꯐꯥꯎꯕ ꯌꯨꯝꯗ ꯍꯟꯖꯤꯜꯂꯛꯇ꯭ꯔꯤꯕ ꯑꯁꯤꯕꯨ ꯉꯁꯥꯏ ꯑꯌꯨꯛ ꯆꯥꯛꯉꯟ ꯆꯥꯕꯗꯒꯤ ꯆꯤꯡꯗ ꯁꯤꯡ ꯆꯟꯕ ꯆꯠꯈꯤꯕꯕꯨ ꯐꯅ ꯀꯨꯏꯔꯦꯗ ꯃꯥꯕꯨ꯫" ꯇꯧꯐꯝ ꯑꯃ ꯈꯪꯗꯅ ꯃꯆꯥꯅꯨꯄꯥꯕꯨ ꯂꯥꯛꯄ ꯉꯥꯏꯔꯤ꯫ ꯌꯨꯝꯂꯣꯟꯅꯕꯗꯒꯤ ꯊꯔꯣꯗꯨ ꯂꯥꯛꯏ꯫ ꯊꯔꯣꯅ ꯍꯪꯉꯤ, "ꯏꯗꯣꯝꯆꯥ, ꯂꯨꯋꯥꯡꯖꯥꯎ ꯍꯜꯂꯛꯇꯦ ꯍꯥꯏꯕꯗꯨꯕꯨ ꯍꯜꯂꯛꯂꯕ꯭ꯔꯥ?" "ꯍꯜꯂꯛꯇꯦ꯫ ꯍꯧꯖꯤꯛ ꯐꯥꯎꯕ ꯍꯜꯂꯛꯇ꯭ꯔꯤꯕ ꯑꯁꯤꯅꯤ꯫ ꯀꯩꯅꯣꯗ ꯃꯥꯕꯨ ꯑꯣꯟꯊꯣꯛꯅ ꯊꯦꯡꯂꯦꯗ꯫ ꯑꯁꯨꯝꯅ ꯈꯛ ꯌꯨꯝꯗ ꯊꯦꯡꯅ ꯍꯟꯖꯤꯟꯗꯕꯅꯤ꯫ ꯀꯔꯤ ꯇꯧꯕ ꯌꯥꯎꯔꯕ ꯖꯥꯠꯅꯣ ꯈꯪꯗꯦ꯫" "ꯍꯟꯖꯔꯛꯀꯅꯤꯗ ꯏꯟꯗꯣꯝꯆꯥ꯫ ꯃꯃꯥꯟꯅꯕꯒ ꯄꯨꯟꯗꯨꯅ ꯂꯩꯔꯝꯕꯁꯨ ꯃꯌꯥꯏ꯫ ꯍꯦꯟꯅ ꯋꯥꯈꯜ ꯈꯟꯖꯤꯟꯕꯤꯒꯅꯨ꯫" "ꯊꯔꯣ, ꯑꯩꯒꯤ ꯄꯨꯛꯅꯤꯡ ꯑꯁꯤꯗꯤ ꯂꯩꯇꯥꯐꯝ ꯑꯃ ꯈꯪꯗ꯭ꯔꯦꯅꯦꯍꯦ꯫ ꯌꯥꯝꯅ ꯋꯥꯔꯦꯅꯦ꯫" "ꯏꯟꯗꯣꯝꯆꯥ꯫" ꯊꯔꯣꯁꯨ ꯉꯥꯏꯍꯥꯛ ꯂꯩꯔꯝꯂꯒ ꯃꯌꯨꯝꯗ ꯍꯟꯈ꯭ꯔꯦ꯫ ꯅꯨꯃꯤꯠꯅ ꯄꯨꯡꯇꯥ ꯇꯥꯁꯤꯟꯈ꯭ꯔꯕ ꯑꯗꯨ ꯐꯥꯎꯕ ꯃꯆꯥꯅꯨꯄꯥ ꯂꯨꯋꯥꯡꯖꯥꯎꯗꯤ ꯃꯌꯨꯝꯗ ꯍꯜꯂꯛꯂꯝꯗꯦ꯫ ꯆꯤꯡꯅꯨꯡ ꯑꯗꯨꯗ ꯂꯨꯋꯥꯡꯖꯥꯎ ꯃꯍꯥꯛꯇꯤ ꯂꯧꯔꯣꯛ ꯂꯩꯃ ꯂꯥꯏꯔꯦꯝꯕꯤ ꯃꯍꯥꯛꯀ ꯄꯨꯟꯅ ꯂꯩꯃꯤꯟꯅꯔꯤ꯫ ꯃꯈꯣꯏ ꯑꯅꯤ ꯑꯁꯨꯝꯅ ꯋꯥꯔꯤ ꯁꯥꯅꯩ꯫ ꯂꯥꯏꯔꯦꯝꯕꯤ ꯃꯍꯥꯛꯅ ꯍꯥꯏ, "ꯅꯪꯒꯤ ꯈꯪꯅ ꯆꯥꯟꯅꯕ ꯅꯨꯖꯥ ꯀꯅꯥ ꯂꯩꯕ꯭ꯔꯥ?" "ꯂꯩꯇꯦ꯫ ꯄꯥꯈꯪ ꯑꯩꯒꯤ ꯄꯨꯟꯁꯤꯗ ꯑꯗꯨꯝꯅ ꯈꯪꯅ ꯆꯥꯟꯅꯕ ꯍꯥꯏꯕ ꯑꯗꯨꯃ ꯃꯄꯣꯛ ꯑꯁꯤꯃꯒꯤ ꯊꯝꯂꯛꯇ꯭ꯔꯤ꯫" ꯃꯇꯥꯡ ꯑꯁꯤꯗ ꯂꯥꯏꯔꯦꯝꯕꯤ ꯃꯍꯥꯛꯅ ꯃꯄꯨꯛꯅꯤꯡ ꯑꯗꯨꯗ ꯃꯊꯟꯇ ꯍꯥꯏꯖꯩ, "ꯑꯣ, ꯑꯁꯨꯛ ꯆꯝꯖꯕ ꯄꯥꯈꯪ ꯅꯪꯁꯦ ꯂꯥꯏꯔꯦꯝꯕꯤ ꯑꯩꯒ ꯍꯦꯛ ꯊꯦꯡꯅꯔꯨꯕꯗꯒꯤ ꯑꯋꯥꯕ ꯍꯥꯏꯕꯗꯨ ꯑꯣꯏꯗꯧꯔꯦꯀꯣ꯫ ꯃꯁꯤ ꯑꯩꯒꯤ ꯏꯔꯥꯜ ꯅꯠꯇꯦ꯫ ꯅꯪꯅ ꯑꯩꯒꯤ ꯈꯣꯡꯒꯨꯜꯕꯨ ꯂꯤꯔꯛꯄꯗꯒꯤ ꯑꯣꯏꯈꯤꯕꯅꯤ꯫ ꯃꯁꯤꯗ ꯑꯩꯒꯤ ꯏꯔꯥꯜ ꯂꯩꯇꯦ꯫" ꯑꯍꯤꯡ ꯑꯗꯨꯃ ꯃꯐꯝ ꯑꯗꯨꯗ ꯃꯈꯣꯏ ꯑꯅꯤ ꯌꯥꯔꯛꯂꯤ꯫ ꯃꯊꯪꯒꯤ ꯑꯌꯨꯛꯅꯤ꯫ ꯂꯩꯃꯍꯜ ꯃꯆꯥꯅꯨꯄꯥꯅ ꯃꯌꯨꯝꯗ ꯍꯜꯂꯛꯇ꯭ꯔꯕꯗ ꯌꯨꯝꯗ ꯂꯩꯕ ꯉꯝꯗ꯭ꯔꯗꯨꯅ ꯆꯤꯡꯗ ꯆꯠꯇꯨꯅ ꯃꯆꯥꯅꯨꯄꯥꯕꯨ ꯊꯤꯔꯒꯦ ꯍꯥꯏꯅ ꯆꯞ ꯌꯨꯡꯅ ꯈꯟꯗꯨꯅ ꯆꯠꯅꯕ ꯊꯣꯔꯛꯂꯤ꯫ ꯃꯁꯤꯗ ꯊꯔꯣꯅ ꯆꯦꯟꯁꯤꯜꯂꯛꯇꯨꯅ, "ꯏꯗꯣꯝꯆꯥ! ꯏꯗꯣꯝꯆꯥ! ꯀꯗꯥꯏꯗꯅꯣ? ꯀꯗꯥꯏꯗꯅꯣ ꯆꯠꯀꯗꯧꯔꯤꯕ ꯑꯁꯤꯕꯣ?" "ꯊꯔꯣ, ꯑꯩ ꯏꯆꯥꯕꯨ ꯊꯤꯔꯨꯒꯦ꯫ ꯏꯆꯥꯗꯣ ꯉꯔꯥꯡ ꯆꯤꯡꯗ ꯁꯤꯡ ꯆꯟꯕ ꯆꯠꯈꯤꯕꯅꯤ꯫ ꯑꯩ ꯏꯆꯥꯒꯤ ꯈꯣꯡꯒꯨꯜꯕꯨ ꯂꯤꯔꯨꯒꯦ꯫" "ꯏꯗꯣꯝꯆꯥ, ꯑꯃꯨꯛꯇ ꯉꯥꯏꯕꯤꯈꯣ꯫" ꯏꯗꯣꯝꯆꯥꯅ ꯈꯜꯂꯤꯕ ꯋꯥꯈꯜꯗꯨ ꯑꯣꯟꯅꯔꯤ꯫ ꯃꯐꯝ ꯑꯃꯗ ꯃꯍꯥꯛ ꯁꯣꯏꯗꯅ ꯂꯩꯔꯝꯒꯅꯤ꯫ ꯃꯍꯥꯛ ꯁꯣꯏꯗꯅ ꯌꯨꯝꯗ ꯍꯟꯖꯤꯜꯂꯛꯀꯅꯤꯌꯦ꯫ "ꯑꯩ ꯊꯥꯖꯗ꯭ꯔꯦꯅꯦꯍꯦ꯫ ꯏꯆꯥꯕꯨ ꯎꯗꯅ ꯑꯩ ꯂꯩꯕ ꯉꯝꯗꯦ꯫ ꯑꯩ ꯏꯆꯥꯒꯤ ꯈꯣꯡꯒꯨꯜ ꯂꯤꯔꯨꯒꯦ꯫" ꯊꯔꯣꯅ ꯂꯩꯃꯍꯜꯕꯨ ꯀꯟꯅ ꯈꯥꯝꯖꯤꯜꯂꯤ꯫ ꯅꯨꯃꯤꯠ ꯑꯁꯤꯃꯁꯨ ꯂꯥꯏꯔꯦꯝꯕꯤ ꯑꯃꯗꯤ ꯂꯨꯋꯥꯡꯖꯥꯎꯅ ꯂꯧ ꯑꯗꯨꯕꯨ ꯈꯥꯎꯕꯗ ꯂꯣꯏꯕ ꯀꯧꯕ ꯉꯝꯂꯝꯗꯦ꯫ ꯃꯊꯪꯒꯤ ꯅꯨꯃꯤꯠ ꯑꯗꯨꯗ ꯑꯃꯨꯛ ꯂꯧꯗꯨ ꯃꯈꯥ ꯇꯥꯅ ꯈꯥꯎꯏ꯫ ꯉꯁꯤ ꯈꯥꯎꯔꯤꯕ ꯑꯁꯤꯅ ꯑꯔꯣꯏꯕ ꯅꯨꯃꯤꯠꯅꯤ꯫ ꯅꯨꯃꯤꯠꯁꯨ ꯄꯨꯡꯇꯥ ꯇꯥꯈ꯭ꯔꯦ꯫ ꯂꯧ ꯈꯥꯎꯕꯗꯨ ꯂꯣꯏꯒꯗꯕ ꯑꯁꯤ ꯈꯛꯇ ꯉꯥꯏꯔꯦ꯫ ꯂꯨꯋꯥꯡꯖꯥꯎꯅ ꯍꯥꯏ, "ꯈꯖꯤꯛꯇ ꯉꯥꯏꯔꯦ ꯂꯣꯏꯒꯗꯕꯁꯨ꯫ ꯃꯝꯕꯨꯗꯤ ꯃꯝꯈ꯭ꯔꯦ꯫ ꯑꯗꯨ ꯑꯣꯏꯁꯨ ꯂꯣꯏꯅꯕ ꯍꯦꯛꯇ ꯑꯩꯈꯣꯏ ꯑꯅꯤ ꯈꯥꯎꯔꯁꯤ꯫" ꯑꯋꯥꯕ ꯀꯌꯥ ꯑꯗꯨꯕꯨ ꯈꯥꯡꯗꯨꯅ ꯂꯣꯏꯁꯤꯟꯗꯕ ꯌꯥꯗꯦ ꯍꯥꯏꯗꯨꯅ ꯂꯧ ꯑꯗꯨꯕꯨ ꯈꯥꯎꯏ꯫ ꯑꯁꯨꯝꯅ ꯑꯁꯨꯝ ꯈꯥꯎꯔꯛꯄꯅ ꯅꯨꯃꯤꯗꯥꯡꯒꯤ ꯃꯇꯝ ꯊꯦꯡꯖꯤꯜꯂꯛꯄ ꯑꯗꯨꯗ ꯂꯧ ꯈꯥꯎꯕꯗꯨ ꯎꯆꯤꯟ ꯅꯥꯆꯤꯟꯅ ꯂꯣꯏꯔꯤ꯫ ꯂꯧꯔꯣꯛ ꯂꯩꯃ ꯂꯥꯏꯔꯦꯝꯕꯤ ꯃꯥꯒꯤ ꯃꯊꯃꯣꯏ ꯑꯗꯨꯗꯤ ꯍꯔꯥꯎꯖꯔꯤ꯫ ꯃꯄꯨꯛꯅꯤꯡꯗ ꯍꯥꯏꯖꯩ, "ꯍꯧꯖꯤꯛꯇꯤ ꯂꯧ ꯈꯥꯎꯕ ꯑꯁꯤꯁꯨ ꯄꯨꯝꯂꯣꯏ ꯂꯣꯏꯔꯦ꯫ ꯑꯩꯁꯨ ꯑꯃꯨꯛ ꯏꯀꯥꯏꯐꯝꯗ ꯆꯠꯄ ꯌꯥꯔꯒꯅꯤ꯫ ꯑꯩꯒꯤ ꯏꯇꯦꯡ ꯄꯥꯡꯂꯤꯕ ꯇꯝꯕ ꯅꯨꯄꯥꯁꯤꯅ ꯀꯝꯗꯧꯕ? ꯐꯔꯦ, ꯃꯥꯅ ꯑꯍꯤꯡ ꯇꯨꯝꯈ꯭ꯔꯤꯉꯩ ꯃꯇꯝꯗ ꯃꯥꯕꯨ ꯊꯥꯗꯣꯛꯇꯨꯅ ꯑꯩ ꯆꯠꯈ꯭ꯔꯒꯦ꯫" ꯂꯨꯋꯥꯡꯖꯥꯎꯗꯤ ꯃꯁꯥꯗꯨ ꯋꯥꯔꯗꯨꯅ ꯇꯨꯝꯊꯈ꯭ꯔꯦ꯫ ꯑꯍꯤꯡ ꯅꯣꯡꯌꯥꯏꯒꯤ ꯃꯇꯝꯅꯤ꯫ ꯂꯧꯔꯣꯛ ꯂꯩꯃ ꯂꯥꯏꯔꯦꯝꯕꯤ ꯃꯍꯥꯛ ꯇꯞꯅ ꯍꯧꯒꯠꯂꯛꯏ꯫ ꯂꯨꯋꯥꯡꯖꯥꯎꯕꯨ ꯌꯦꯡꯗꯨꯅ ꯍꯥꯏꯖꯩ, "ꯍꯦ ꯇꯝꯕ, ꯂꯥꯏꯔꯦꯝꯕꯤ ꯑꯩꯒꯤ ꯏꯇꯦꯡ ꯄꯥꯡꯕꯤꯕꯒꯤꯗꯃꯛꯇ ꯅꯪꯕꯨ ꯍꯟꯅ ꯍꯟꯅ ꯊꯥꯒꯠꯆꯔꯤ꯫ ꯑꯩꯒꯤ ꯁꯤꯟꯊꯥꯁꯨ ꯂꯣꯏꯔꯕꯅꯤ꯫ ꯑꯩꯁꯨ ꯆꯠꯂꯒꯦ꯫ ꯅꯪꯁꯨ ꯏꯅꯨꯡ ꯃꯥꯅ ꯉꯥꯜꯂꯒ ꯅꯌꯨꯝꯗ ꯍꯟꯖꯔꯣꯀꯣ꯫" ꯃꯍꯥꯛꯅ ꯃꯐꯝ ꯑꯗꯨ ꯊꯥꯗꯣꯛꯇꯨꯅ ꯍꯦꯛ ꯆꯠꯀꯦ ꯇꯧꯕꯒ, ꯆꯤꯉꯨ ꯁꯣꯔꯥꯔꯦꯜ ꯃꯍꯥꯛꯀꯤ ꯑꯍꯛꯄ ꯆꯩꯔꯥꯛ ꯑꯃ ꯑꯣꯏꯅ ꯃꯥꯒꯤ ꯊꯧꯗꯥꯗ ꯇꯥꯏꯕꯪ ꯃꯤꯅ ꯃꯇꯦꯡ ꯄꯥꯡꯍꯟꯕꯒꯤ ꯂꯥꯏꯔꯦꯝꯕꯤ ꯃꯍꯥꯛꯀꯤ ꯁꯤꯌꯣꯝꯅꯨꯡꯗꯒꯤ ꯑꯉꯥꯡ ꯅꯋꯥ ꯑꯃ ꯇꯥꯍꯜꯂꯝꯃꯤ꯫ ꯂꯥꯏꯔꯦꯝꯕꯤ ꯃꯍꯥꯛꯅ ꯑꯉꯥꯡ ꯅꯋꯥ ꯑꯗꯨꯕꯨ ꯇꯥꯏꯕꯪ ꯃꯤ ꯃꯍꯥꯛꯀꯤ ꯅꯥꯀꯜꯗ ꯊꯝꯂꯝꯂꯒ ꯃꯐꯝ ꯑꯗꯨꯗꯒꯤ ꯃꯥꯡꯈ꯭ꯔꯦ꯫ ꯑꯍꯤꯡ ꯑꯁꯤꯗ ꯂꯥꯏꯔꯦꯝꯕꯤ ꯃꯍꯥꯛꯅ ꯂꯨꯋꯥꯡꯖꯥꯎꯒꯤ ꯈꯣꯝꯂꯦꯟ ꯃꯪꯂꯥꯟꯆꯥꯗ ꯂꯥꯛꯇꯨꯅ ꯑꯁꯨꯝꯅ ꯋꯥ ꯍꯥꯏꯔꯝꯃꯤ, "ꯆꯤꯉꯨ ꯁꯣꯔꯥꯔꯦꯜ ꯃꯥꯒꯤ ꯊꯧꯁꯤꯜꯗꯒꯤ ꯏꯆꯥ ꯄꯥꯔꯤ ꯑꯃ ꯑꯩꯅ ꯅꯪꯒꯤ ꯅꯐꯝꯗ ꯁꯤꯟꯅꯔꯝꯂꯕꯅꯤ꯫ ꯑꯩꯗꯤ ꯆꯠꯂꯦ꯫ ꯏꯆꯥ ꯑꯁꯤꯕꯨ ꯅꯪꯅ ꯆꯥꯎꯅꯕ ꯌꯣꯛꯂꯛꯎ꯫ ꯏꯆꯥꯒꯤ ꯃꯃꯤꯡꯕꯨ ꯁꯂꯥꯏꯔꯦꯟ ꯍꯥꯏꯅ ꯊꯣꯜꯂꯛꯎꯀꯣ꯫" ꯑꯌꯨꯛꯀꯤ ꯃꯉꯥꯜꯅ ꯂꯥꯛꯄꯗ ꯂꯨꯋꯥꯡꯖꯥꯎ ꯃꯤꯀꯞ ꯊꯣꯛꯂꯛꯏ꯫ ꯍꯟꯅ ꯌꯦꯡꯂꯨꯕꯗ ꯃꯥꯒꯤ ꯅꯥꯀꯜꯗ ꯑꯉꯥꯡ ꯅꯋꯥ ꯑꯃꯅ ꯇꯨꯝꯗꯨꯅ ꯂꯩꯔꯝꯕ ꯑꯗꯨꯗ ꯃꯍꯥꯛ ꯏꯉꯛ ꯉꯛꯏ꯫ ꯂꯥꯏꯔꯦꯝꯕꯤ ꯑꯗꯨꯕꯨ ꯌꯦꯡꯕꯗ ꯎꯕꯁꯨ ꯂꯩꯇ꯭ꯔꯦ꯫ ꯉꯔꯥꯡ ꯃꯍꯥꯛꯀꯤ ꯃꯪꯂꯥꯟꯗ ꯂꯥꯏꯔꯦꯝꯕꯤ ꯃꯍꯥꯛꯅ ꯍꯥꯏꯔꯝꯈꯤꯕ ꯋꯥꯐꯝ ꯑꯗꯨ ꯈꯪꯅꯤꯡ ꯅꯤꯡꯁꯤꯡꯂꯛꯏ꯫ ꯃꯍꯥꯛ ꯋꯥꯈꯜ ꯇꯥꯔꯛꯂꯦ꯫ ꯑꯉꯥꯡ ꯑꯗꯨꯕꯨ ꯍꯨꯟꯗꯣꯛꯄ ꯌꯥꯗ꯭ꯔꯗꯨꯅ ꯃꯍꯥꯛ ꯑꯉꯥꯡ ꯑꯗꯨꯕꯨ ꯄꯝꯗꯨꯅ ꯃꯌꯨꯝ ꯇꯝꯅ ꯆꯠꯂꯤ꯫ ꯑꯁꯨꯝ ꯆꯠꯄꯅ ꯍꯧꯖꯤꯛꯇꯤ ꯃꯌꯨꯝ ꯌꯧꯔꯦ꯫ ꯂꯩꯃꯍꯜꯅ ꯃꯆꯥꯅꯨꯄꯥꯕꯨ ꯎꯕꯗ ꯆꯦꯟꯁꯤꯜꯂꯤ꯫ ꯃꯆꯥꯅꯨꯄꯥꯅ ꯄꯝꯂꯤꯕ ꯑꯉꯥꯡ ꯑꯗꯨꯕꯨ ꯎꯕꯗ ꯃꯍꯥꯛ ꯏꯉꯛ ꯉꯛꯏ꯫ "ꯏꯃꯥꯒꯤ ꯏꯕꯨꯡꯉꯣ, ꯅꯪꯕꯨ ꯀꯗꯥꯏꯗ ꯂꯩꯔꯨꯏ? ꯅꯪꯅ ꯄꯝꯂꯛꯂꯤꯕ ꯑꯉꯥꯡ ꯑꯁꯤꯅ ꯀꯅꯥꯅꯣ?" ꯃꯁꯤꯗ ꯂꯨꯋꯥꯡꯖꯥꯎꯅ ꯑꯁꯦꯡꯕ ꯋꯥꯔꯤ ꯄꯨꯝꯕ ꯃꯃꯥꯒꯤ ꯃꯐꯝꯗ ꯂꯣꯏꯅ ꯂꯤꯔꯦ꯫ ꯑꯁꯨꯝ ꯇꯧꯅ ꯂꯥꯏꯔꯦꯝꯕꯤ ꯃꯍꯥꯛꯀꯤ ꯃꯇꯦꯡ ꯄꯥꯡꯂꯨꯕꯒꯤ ꯃꯍꯩ ꯑꯣꯏꯅ ꯂꯥꯏꯔꯦꯝꯕꯤꯒꯤ ꯃꯆꯥ ꯑꯃ ꯑꯣꯏꯅ ꯐꯪꯗꯨꯅ ꯂꯥꯏꯔꯦꯝꯕꯤꯒꯤ ꯃꯆꯥ ꯑꯗꯨꯕꯨ ꯃꯥꯅ ꯌꯣꯛꯇꯨꯅ ꯂꯩꯈꯤꯔꯝꯃꯤ꯫